ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯔꯣꯏ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ, ꯌꯨ ꯉꯥꯎꯕ ꯅꯨꯄꯥ ꯑꯃ ꯃꯈꯣꯡ ꯑꯗꯨ ꯊꯥꯡꯕ ꯉꯝꯕꯣꯏ ꯉꯝꯗꯕꯣꯏ ꯇꯧꯗꯨꯅ ꯂꯥꯛꯂꯝꯃꯤ꯫ ꯃꯆꯤꯟꯗꯁꯨ ꯑꯁꯨꯝꯅ ꯂꯥꯎꯔꯝꯃꯤ, "ꯂꯩꯀꯥꯏꯁꯦ ꯑꯐꯥꯎꯕ ꯃꯤ ꯂꯩꯕ꯭ꯔꯣ? ꯂꯩꯔꯗꯤ ꯊꯣꯛꯂꯛꯑꯣ꯫ ꯑꯣꯏ, ꯑꯩꯅ ꯂꯩꯀꯥꯏꯒꯤ ꯃꯤ ꯑꯃꯠꯇ ꯃꯋꯥ ꯂꯧꯗꯦꯍꯦ꯫ ꯁꯤ, ꯑꯩꯉꯣꯟꯗꯒ ꯎꯁꯤꯠꯇꯕ ꯍꯧꯔꯗꯅ꯫ ꯑꯔꯦꯝꯕꯗꯅꯦ ꯂꯣꯏ ꯐꯨꯗꯔꯛꯀꯅꯤꯀꯣ ꯉꯁꯤ꯫" ꯑꯁꯤ ꯍꯥꯏꯅ ꯅꯨꯄꯥ ꯑꯗꯨ ꯃꯌꯨꯝꯒꯤ ꯊꯣꯡꯒꯥꯜꯗ ꯆꯪꯂꯛꯂꯝꯃꯤ꯫ "ꯑꯥꯏ, ꯀꯅꯥꯒꯤ ꯑꯉꯥꯡꯅꯣ ꯃꯤꯒꯤ ꯍꯩꯅꯧ ꯍꯨꯔꯥꯟꯒꯦ ꯇꯧꯔꯤꯁꯦ? ꯈꯪꯅꯤ ꯃꯁꯤ꯫ ꯂꯨꯈꯝꯁꯤꯗ ꯈꯨꯄꯥꯛꯁꯤꯡ ꯊꯥꯖꯤꯟꯒꯦ꯫" ꯑꯁꯤ ꯍꯥꯏꯅ ꯑꯉꯥꯡ ꯑꯗꯨꯒꯤ ꯃꯅꯥꯛ ꯇꯝꯅ ꯇꯨꯃꯤꯟꯅ ꯆꯪꯂꯛꯂꯝꯃꯤ, ꯑꯗꯨꯒ ꯑꯉꯥꯡ ꯑꯗꯨꯗ ꯈꯨꯄꯥꯛꯅ ꯊꯥꯖꯤꯜꯂꯝꯃꯤ꯫ "ꯈꯪꯕ꯭ꯔꯥ ꯅꯪ? ꯃꯤꯒꯤ ꯍꯩꯅꯧ ꯍꯨꯔꯥꯟꯕ!" ꯑꯉꯥꯡ ꯑꯗꯨ ꯀꯞꯂꯒ, "ꯑꯌꯥ, ꯕꯥꯕꯥ, ꯈꯪꯉꯤ ꯅꯪ, ꯏꯃꯥꯗ ꯍꯥꯏꯗꯣꯛꯀꯦ!" ꯑꯁꯤ ꯍꯥꯏꯅ ꯑꯉꯥꯡꯗꯨ ꯀꯞꯂꯒ ꯏꯃꯨꯡꯗ ꯆꯦꯟꯁꯤꯟꯈꯤ꯫ "ꯏ, ꯑꯩꯒꯤ ꯏꯆꯥ ꯑꯣꯏꯔ ꯃꯥꯜꯂꯦꯅꯦꯍꯦ꯫" ꯑꯁꯤ ꯍꯥꯏꯅ ꯂꯦꯝꯕꯁꯨ ꯆꯥꯛꯈꯨꯝ ꯇꯝꯅ ꯆꯪꯂꯛꯂꯝꯃꯤ꯫ ꯃꯄꯥ ꯆꯪꯂꯛꯄ ꯎꯕꯗ ꯃꯃꯥꯗ ꯄꯥꯎ ꯇꯝꯂꯝꯕ ꯑꯉꯥꯡ ꯑꯗꯨ ꯃꯄꯥꯟꯗ ꯄꯥꯏꯈꯩ ꯆꯦꯟꯊꯣꯛꯈꯤꯔꯝꯃꯤ꯫ "ꯍꯩ, ꯆꯦꯟꯒꯅꯨꯅꯦꯍꯦ, ꯇꯨꯕ ꯇꯥꯔꯦꯅꯦ꯫ ꯅꯨꯄꯤ, ꯑꯩꯈꯣꯏꯒꯤ ꯀꯩ ꯏꯟꯁꯥꯡ ꯊꯣꯡꯒꯦ?" "ꯁꯧꯒ꯭ꯔꯤ ꯊꯣꯡꯉꯤ꯫ ꯀꯔꯤꯒꯤꯅꯣ ꯃꯣꯏ ꯃꯄꯥꯅ ꯅꯆꯥꯅꯨꯄꯥ ꯌꯥꯏꯃꯒꯤ ꯂꯨꯈꯝꯗ ꯈꯨꯄꯥꯛꯅ ꯊꯥꯏ ꯍꯥꯏꯔꯤꯁꯤꯕꯣ?" "ꯑꯣ, ꯑꯩꯗꯤ ꯃꯤꯒꯤ ꯑꯉꯥꯡ ꯑꯣꯏꯔꯕꯣꯏ ꯅꯤꯡꯉꯨꯔꯦ꯫ ꯑꯗꯨꯒꯤ ꯍꯩꯅꯧ ꯍꯨꯔꯥꯜꯂꯦꯅ ꯐꯨꯔꯨꯕꯅꯤꯅꯦ꯫" "ꯅꯆꯥ ꯐꯥꯎ ꯃꯁꯛ ꯈꯪꯗ꯭ꯔꯕꯅꯤꯅꯦ꯫" "ꯍꯦꯔꯥ, ꯅꯪꯁꯨ ꯏꯆꯥꯕꯨ ꯀꯩꯗꯧꯕꯒꯤ ꯃꯁꯛ ꯈꯪꯉꯣꯏꯗꯣꯏꯅꯣ? ꯑꯗꯣ ꯆꯥꯛ ꯊꯤꯔꯣ ꯅꯨꯄꯤ, ꯑꯩ ꯆꯥꯛ ꯌꯥꯝ ꯂꯥꯝꯃꯦꯕ꯫" "ꯍꯣꯏ, ꯊꯤꯔꯛꯑꯒꯦ꯫ ꯑꯗꯣ ꯃꯣꯏ ꯃꯄꯥ, ꯊꯕꯛ ꯁꯨꯕꯒꯤ ꯁꯦꯜꯗꯨꯕꯨ ꯄꯤꯔꯛꯂꯕ꯭ꯔꯣ?" "ꯎꯝ, ꯄꯤꯔꯛꯏ꯫ ꯍꯣꯔꯦꯟꯗꯤ ꯉꯥꯖꯥꯎ ꯑꯃ ꯆꯥꯊꯔꯁꯤ꯫" ꯑꯉꯥꯡ ꯑꯃꯅ, "ꯕꯥꯕꯥ, ꯍꯣꯔꯦꯟ ꯅꯨꯡꯗꯥꯡ ꯑꯩꯈꯣꯏꯒꯤ ꯉꯥ ꯊꯣꯡꯗꯣꯏꯔꯣ? ꯑꯗꯣ ꯏꯃꯥ, ꯑꯩꯗꯤ ꯉꯥ ꯃꯀꯣꯛ ꯆꯥꯅꯤ꯫" "ꯍꯩ, ꯑꯝꯇ ꯉꯥꯏꯈꯣ, ꯂꯩꯐꯥꯎ ꯂꯩꯔꯨꯗ꯭ꯔꯤ꯫ ꯑꯗꯣ ꯃꯣꯏ ꯃꯄꯥ, ꯁꯦꯜꯗꯨ ꯄꯤꯔꯛꯑꯣ ꯑꯩꯉꯣꯟꯗ꯫ ꯊꯨꯝ ꯃꯣꯔꯣꯛ, ꯍꯋꯥꯏ ꯆꯦꯡꯋꯥꯏ ꯈꯔꯗꯁꯨ ꯂꯩꯁꯤꯟꯒꯦ ꯋꯥꯅꯤ꯫" "ꯍꯥ, ꯁꯦꯜ ꯄꯤꯌꯣꯕ?" "ꯄꯤꯔ ꯂꯣꯏꯔꯦ ꯀꯩꯅꯣ꯫ ꯁꯦ, ꯁꯦ, ꯁꯤꯗ ꯂꯩꯔꯁꯤ꯫" "ꯑꯦ, ꯀꯩꯅꯣ, ꯂꯨꯄꯥ 10ꯁꯤꯗꯤ ꯀꯩꯗꯧꯅꯗꯣꯏꯕ?" "ꯅꯪ ꯆꯦꯡ ꯍꯋꯥꯏ ꯂꯩꯒꯦ ꯍꯥꯏꯗꯥꯏꯅꯦ?" "ꯂꯨꯄꯥ 10ꯁꯤꯅ ꯆꯦꯡ ꯍꯋꯥꯏ ꯊꯨꯝ ꯃꯣꯔꯣꯛꯇꯤ ꯃꯣꯏ ꯃꯄꯥꯅꯅꯦ ꯍꯦꯛ ꯂꯩꯕꯤꯔꯨꯔꯣ꯫ ꯅꯠꯇꯦ, ꯅꯍꯥꯟꯈꯩ ꯊꯕꯛ ꯁꯨꯕꯒꯤ ꯈꯨꯠꯁꯨꯃꯟꯕꯨ ꯁꯤ ꯈꯛꯇꯔ ꯍꯥꯏꯕꯅꯤ꯫" "ꯑꯩꯅ ꯍꯤꯗꯥꯛ ꯁꯣꯠꯂꯒ ꯊꯛꯄꯒꯤ ꯁꯤꯡꯗꯣꯛꯑꯝꯃꯤ ꯀꯩꯗꯧꯔꯒꯦ ꯑꯗꯨꯕꯣ?" "ꯀꯌꯥꯗ ꯂꯥꯏꯅ ꯍꯥꯏꯔꯤꯅꯣ ꯌꯦꯡꯉꯨꯅꯦ꯫ ꯁꯣꯝꯗꯅ ꯏꯃꯨꯡꯒꯤ ꯂꯩꯒꯗꯕꯒꯤ ꯂꯩꯒꯗꯕ ꯉꯥꯛꯇ, ꯑꯗꯨꯒ ꯍꯤꯗꯥꯛ ꯁꯣꯠꯄꯒꯤ ꯁꯦꯜ ꯁꯤꯡꯗꯣꯛꯑꯝꯃꯦ ꯀꯥꯏꯅ꯫" "ꯍꯩ, ꯅꯨꯄꯤ, ꯑꯩꯁꯤ ꯏꯖꯠ ꯑꯃꯗ ꯍꯤꯡꯂꯤꯕ ꯃꯤꯅꯤꯀꯣ꯫ ꯃꯤꯒꯤ ꯃꯔꯜ ꯇꯣꯟꯕ ꯍꯩꯅꯗꯦ ꯍꯥꯏꯗꯅ ꯁꯤꯡꯂꯝꯃꯤꯅꯤ꯫ ꯅꯪꯅ ꯀꯩ ꯈꯪꯗꯅ?" "ꯑꯣ, ꯏꯖꯠ ꯑꯃꯗ ꯍꯤꯡꯂꯤꯕ ꯃꯤ ꯑꯣꯏꯔꯦꯀꯣ ꯅꯪꯁꯦ꯫ ꯑꯩꯗꯤ ꯈꯪꯖꯔꯨꯗ꯭ꯔꯦ꯫ ꯁꯣꯝꯗꯅ ꯏꯃꯨꯡꯁꯦ ꯆꯥꯛꯈꯨꯝ ꯃꯩ ꯃꯨꯠ ꯇꯧꯔꯦ꯫ ꯑꯗꯨꯒ ꯃꯥꯅ ꯁꯦꯜ ꯄꯨꯝꯕ ꯌꯨ ꯊꯛꯇꯣꯛ ꯊꯛꯇꯣꯛꯇꯅ ꯃꯆꯥꯁꯤꯡꯁꯤ ꯀꯔꯤꯝꯇ ꯍꯦꯛ ꯈꯟꯗꯈꯩ ꯀꯌꯥꯗ ꯅꯨꯡꯉꯥꯏꯔꯤꯕꯅꯣ ꯌꯦꯡꯉꯨꯕꯁꯦ꯫ ꯀꯌꯥꯗ ꯅꯨꯡꯉꯥꯏꯅꯤ ꯌꯦꯡꯉꯨ ꯍꯥꯏꯕꯅꯤꯗ꯫" "ꯍꯩ, ꯌꯥꯔꯦ ꯅꯨꯄꯤ, ꯇꯥꯅꯤꯡꯗ꯭ꯔꯦ꯫ ꯆꯥꯛꯇꯣ ꯁꯠ ꯁꯠ ꯊꯤꯔꯛꯑꯣ꯫ ꯆꯥꯛꯅꯒ ꯆꯥꯛ ꯂꯥꯝꯕꯒ ꯑꯔꯦꯝꯕꯗ ꯅꯪ ꯑꯣꯏꯅ ꯐꯨꯒꯠꯂꯛꯀꯅꯤꯀꯣ꯫" ꯊꯥꯖ ꯃꯥꯒꯤ ꯅꯨꯄꯥꯅ ꯍꯥꯏꯔꯤꯕꯗꯨ ꯈꯨꯝꯂꯨꯗ꯭ꯔꯦ꯫ ꯆꯥꯛ ꯊꯤꯗꯨꯅ ꯃꯄꯨꯔꯣꯏꯕꯒꯤ ꯆꯥꯛꯂꯨꯛ ꯑꯗꯨ ꯊꯥꯡꯗꯣꯛꯇꯨꯅ ꯊꯝꯃꯤ꯫ ꯂꯦꯝꯕ ꯆꯥꯛ ꯏꯟꯁꯥꯡ ꯑꯗꯨꯗ ꯌꯦꯡꯂꯒ, "ꯀꯔꯤꯅꯣ ꯁꯤꯕꯨ? ꯉꯥꯒ ꯏꯔꯣꯏꯕ ꯑꯝꯇ ꯎꯗꯦꯅꯦ꯫ ꯅꯠꯇꯦ, ꯅꯪꯕꯨ ꯉꯥꯒ ꯑꯝꯇ ꯊꯥꯛꯇ꯭ꯔꯕꯣ ꯏꯟꯁꯥꯡꯁꯤꯕꯣ?" "ꯑꯣ, ꯊꯥꯛꯇ꯭ꯔꯦ, ꯊꯥꯛꯇ꯭ꯔꯦ꯫ ꯉꯥꯔꯤ ꯃꯇꯠ ꯑꯃ ꯊꯥꯛꯂꯒ ꯊꯣꯡꯉꯤꯁꯦ ꯅꯔꯥꯏꯕꯛꯇꯣ ꯁꯥꯕ꯭ꯔꯥ ꯏꯪꯕ꯭ꯔꯥ ꯌꯦꯡꯉꯨ꯫" "ꯑꯦ, ꯅꯪꯗꯤ ꯀꯩꯗꯧꯕꯒꯤ ꯉꯥ ꯊꯥꯛꯇ꯭ꯔꯤꯕ? ꯅꯠꯇꯦ, ꯅꯪꯕꯨ ꯀꯨꯏꯔ ꯀꯨꯏꯔꯒ ꯆꯥꯛ ꯏꯟꯁꯥꯡ ꯊꯣꯡꯕꯒꯤ ꯅꯤꯌꯣꯝ ꯑꯁꯤꯕꯨ ꯈꯪꯂꯛꯇ꯭ꯔꯕ꯭ꯔꯣ? ꯍꯥ? ꯀꯥꯎꯈ꯭ꯔꯕ꯭ꯔꯣ? ꯁꯧꯒ꯭ꯔꯤ ꯊꯣꯡꯕ ꯍꯥꯏꯁꯤꯗꯤ ꯉꯥꯔꯤꯒ ꯅꯝꯅ ꯊꯥꯛꯇꯅ, ꯍꯥ? ꯉꯥ ꯑꯌꯥꯏꯕ, ꯈꯥꯖꯤꯡ ꯑꯌꯥꯏꯕꯅꯒ ꯏꯟꯁꯥꯡꯗ ꯏꯔꯣꯏꯍꯟꯗꯨꯅ ꯊꯣꯡꯒꯗꯕꯅꯤꯅꯦ, ꯅꯨꯄꯤ ꯅꯪꯕꯣ꯫" "ꯑꯣ ꯑꯣꯖꯥ, ꯁꯧꯒ꯭ꯔꯤ ꯊꯣꯡꯕꯒꯤ ꯑꯣꯖꯥ ꯏꯕꯨꯡꯉꯣ, ꯊꯥꯛꯅꯅꯕ ꯉꯥꯔꯤ ꯉꯇꯥꯏ, ꯉꯥ ꯑꯌꯥꯏꯕꯅ ꯂꯩꯇ꯭ꯔꯒ ꯀꯗꯥꯏꯗꯒꯤ ꯊꯥꯛꯇꯧꯔꯤꯒꯦ? ꯁꯦꯜꯗꯣ ꯇꯥꯜꯂꯗꯤ ꯌꯨꯝꯒꯤ ꯑꯋꯥꯠ ꯑꯄꯥꯁꯨ ꯈꯔ ꯈꯔ ꯌꯦꯡꯉꯣ, ꯂꯩꯕꯤꯌꯣ꯫ ꯁꯨꯝ ꯌꯨ ꯊꯛꯇꯣꯛꯇꯨꯅ ꯂꯩꯔꯗꯤ ꯀꯃꯥꯏꯅ ꯇꯧꯗꯧꯔꯤꯒꯦ? ꯌꯨꯝꯁꯦ ꯀꯔꯝꯅ ꯄꯥꯟꯗꯧꯔꯤꯒꯦꯕ?" ꯑꯩ ꯆꯥꯛ ꯉꯥꯏꯍꯥꯛꯇ ꯆꯥꯒꯦ ꯀꯣ꯫ ꯋꯥ ꯌꯥꯝꯅ ꯉꯥꯡꯂꯛꯀꯅꯨ ꯅꯨꯄꯤ ꯅꯪ꯫ ꯀꯩ ꯀꯥꯟꯗꯕꯗ ꯇꯥꯅꯤꯡꯗꯕꯅ꯫ ꯇꯥꯅꯤꯡꯉꯔꯣꯏ ꯍꯧꯖꯤꯛꯇꯤ꯫ ꯍꯥꯏ ꯑꯉꯥꯡꯁꯥ, ꯆꯥꯛ ꯆꯥꯔꯁꯤ ꯂꯥꯛꯑꯣ꯫ ꯑꯁꯨꯝꯅ ꯑꯉꯥꯡꯁꯤꯡꯗꯨ ꯆꯥꯛꯈꯨꯝꯗ ꯆꯪꯂꯛꯂꯝꯃꯤ꯫ ꯊꯥꯖꯅ, "ꯐꯝꯃꯨ, ꯐꯝꯃꯨ꯫ ꯍꯩꯃꯥ, ꯏꯆꯥ ꯌꯥꯏꯃꯗꯤ?" ꯃꯃꯥꯅ ꯑꯁꯨꯝꯅ ꯍꯥꯏꯔꯛꯄꯒ ꯃꯆꯥꯅꯨꯄꯥ ꯌꯥꯏꯃꯗꯨ ꯊꯣꯡꯖꯤꯜ ꯃꯔꯨꯝꯗꯒꯤ ꯑꯁꯨꯝꯅ ꯈꯨꯝꯂꯛꯂꯝꯃꯤ꯫ "ꯏꯃꯥ, ꯑꯩ ꯁꯤꯗ ꯂꯩ꯫" "ꯅꯪꯕꯨ ꯑꯗꯨꯗ ꯀꯔꯤ ꯇꯧꯔꯤꯒꯦ? ꯃꯌꯥꯝꯅ ꯆꯥꯅꯔꯤꯁꯦ ꯌꯥꯎꯔꯨ ꯂꯥꯎꯅꯦ ꯅꯪꯕꯣ꯫" "ꯇꯜꯂꯤ ꯑꯩ꯫" "ꯏ, ꯀꯩꯒꯤ ꯇꯜꯂꯤꯕ ꯅꯪꯗꯤ?" "ꯄꯥꯕꯅ ꯈꯨꯄꯥꯛꯅ ꯑꯃꯨꯛ ꯊꯥꯔꯛꯀꯅꯤ꯫" "ꯑꯩ ꯊꯥꯔꯣꯏꯅꯦ ꯅꯪꯕꯣ꯫ ꯏꯆꯥꯁꯤ ꯑꯩꯒꯤ ꯅꯆꯩ ꯈꯨꯄꯥꯛꯇꯨ ꯀꯤꯗꯤ ꯀꯤꯖꯥꯠꯅꯤ꯫" "ꯍꯩ, ꯌꯥꯝ ꯇꯥꯅꯤꯡꯗ꯭ꯔꯦꯀꯣ, ꯅꯪꯅ ꯃꯔꯣꯜ ꯑꯃ꯫ ꯆꯥꯛꯁꯦ ꯁꯠ ꯁꯠ ꯆꯥꯔꯣ ꯂꯥꯎ꯫ ꯂꯥꯎꯑꯣ!" ꯑꯁꯨꯝꯅ ꯊꯥꯖꯒꯤ ꯃꯆꯥ ꯇꯔꯦꯠꯇꯨ ꯆꯥꯛ ꯑꯗꯨ ꯁꯧꯒ꯭ꯔꯤ ꯃꯍꯤ ꯖꯣꯝ ꯖꯣꯝ ꯇꯣꯠꯂꯒ ꯆꯥꯔꯤ꯫ ꯑꯃꯨꯛꯇꯣꯏꯕ ꯂꯣꯏꯔꯦ, ꯑꯉꯥꯡꯁꯤꯡꯗꯨ ꯃꯈꯨꯠ ꯁꯦꯡꯅ ꯍꯥꯝꯗꯕꯁꯨ ꯌꯥꯎꯔ ꯃꯥꯜꯂꯦ꯫ ꯇꯣꯠꯇꯨꯅ ꯆꯥꯔꯤꯕ ꯆꯥꯛ ꯏꯟꯁꯥꯡ ꯃꯍꯤ ꯑꯗꯨ ꯑꯃꯨꯕ ꯃꯆꯨ ꯑꯣꯏꯅ ꯑꯣꯟꯕꯁꯨ ꯌꯥꯎꯔꯦ꯫ ꯂꯦꯝꯕ ꯃꯆꯥꯁꯤꯡꯅ ꯆꯥꯔꯤꯕꯗꯨ ꯌꯦꯡꯂꯒ ꯑꯁꯨꯝꯅ ꯍꯥꯏꯔꯛꯂꯝꯃꯤ꯫ "ꯑꯣꯟꯊꯣꯛꯅ ꯅꯨꯡꯁꯤꯈ꯭ꯔꯦꯗ ꯑꯩ ꯏꯆꯥꯁꯤꯡꯁꯦ꯫ ꯃꯅꯞꯀ ꯊꯨꯠ ꯊꯨꯠ ꯆꯤꯡꯈꯠꯂꯗꯅ ꯆꯥꯔꯤꯁꯤ ꯌꯦꯡꯉꯨꯅꯦ꯫" ꯑꯉꯥꯡ ꯑꯃꯅ, "ꯑꯩꯈꯣꯏ ꯏꯟꯁꯥꯡꯁꯦ ꯀꯩ ꯏꯟꯁꯥꯡꯅꯣ ꯏꯃꯥ? ꯌꯥꯝ ꯍꯥꯎꯇꯤꯌꯦ꯫" ꯑꯉꯥꯡ ꯑꯃꯅ ꯑꯃꯨꯛ, "ꯍꯥꯎꯇꯦꯗꯤ ꯍꯥꯏ, ꯅꯝꯕꯗꯤ ꯂꯦꯞꯇꯦꯅꯦ꯫ ꯀꯗꯥꯏ, ꯍꯥꯎꯇ꯭ꯔꯗꯤ ꯑꯩ ꯂꯣꯏ ꯆꯥꯊꯣꯛꯀꯦ꯫" "ꯇꯜꯂꯤ, ꯇꯜꯂꯤ ꯀꯩꯁꯨ꯫ ꯆꯥꯕꯤꯌꯨ ꯍꯥꯏꯗꯤ꯫ ꯍꯥꯎꯇ꯭ꯔꯁꯨ ꯑꯩ ꯑꯗꯨꯝ ꯆꯥꯖꯒꯦ꯫" ꯑꯉꯥꯡ ꯃꯌꯥꯝꯗꯨꯒꯤ ꯃꯔꯛꯇꯒꯤ ꯃꯆꯥꯅꯨꯄꯤ ꯑꯍꯜꯗꯨꯅ ꯑꯁꯨꯝꯅ ꯍꯥꯏꯔꯛꯂꯝꯃꯤ, "ꯌꯥꯔꯦ, ꯅꯣꯏ ꯑꯅꯤ ꯇꯨꯃꯤꯟꯅ ꯆꯥꯛꯇꯨ ꯆꯥꯎ꯫" "ꯏꯃꯥ, ꯏꯃꯥꯁꯨ ꯆꯥꯛ ꯆꯥꯅꯕ ꯇꯧꯔꯣꯗꯅ꯫" "ꯍꯣꯏ, ꯍꯣꯏ, ꯏꯃꯥꯁꯨ ꯆꯥꯔꯗꯕꯅꯤ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯂꯦꯝꯕꯒꯤ ꯏꯃꯨꯡꯁꯤ ꯌꯥꯝꯅ ꯋꯥꯕ ꯏꯃꯨꯡ ꯑꯃ ꯑꯣꯏꯔꯝꯃꯤ꯫ ꯃꯆꯥ ꯌꯥꯝꯕꯅ ꯃꯔꯝ ꯑꯣꯏꯔꯒ ꯊꯥꯖꯁꯨ ꯃꯆꯥꯁꯤꯡꯒꯤ ꯍꯣꯠꯅꯕꯗ ꯌꯥꯝꯅ ꯋꯥꯖꯔꯝꯃꯤ꯫ ꯂꯦꯝꯕꯗꯤ ꯊꯕꯛ ꯁꯨꯖꯩ ꯍꯥꯏꯕꯒꯤ ꯋꯥꯅꯤ, ꯐꯪꯂꯛꯄ ꯁꯦꯜ ꯑꯗꯨꯅ ꯃꯥꯒꯤ ꯌꯨ ꯊꯛꯆꯦꯜ ꯑꯗꯨꯃꯛ ꯑꯣꯏꯖꯩ꯫ ꯊꯥꯖꯅ ꯃꯤꯒꯤ ꯃꯌꯨꯝꯗ ꯊꯕꯛ ꯁꯨꯔꯒ ꯐꯪꯂꯛꯄ ꯁꯦꯜ ꯑꯗꯨꯅ ꯏꯃꯨꯡ ꯄꯨꯔꯝꯃꯤ꯫ ꯃꯊꯪꯒꯤ ꯅꯨꯃꯤꯠꯅꯤ꯫ ꯊꯥꯖꯅ, "ꯏꯃꯥꯒꯤ ꯊꯣꯏꯕꯤ, ꯆꯥꯛ ꯂꯣꯏꯔꯝꯂꯕꯅꯤ꯫ ꯅꯪ ꯍꯣꯔꯦꯟ ꯆꯥꯛꯇꯣ ꯐꯖꯅ ꯊꯤꯔꯣ, ꯑꯗꯨꯒ ꯅꯪ ꯄꯥꯕꯒꯤ ꯁꯔꯨꯛ ꯈꯥꯛꯈ꯭ꯔꯒꯅꯦ, ꯅꯆꯤꯟ ꯅꯅꯥꯎ ꯆꯥꯃꯤꯟꯅꯔꯣꯀꯣ꯫ ꯏꯃꯥ ꯃꯈꯥꯔꯣꯝꯒꯤꯅꯦ, ꯅꯪ ꯅꯕꯣꯛꯍꯣꯏꯗ ꯆꯠꯂꯦꯀꯣ꯫" ꯊꯣꯏꯕꯤꯅ, "ꯍꯣꯏ ꯏꯃꯥ꯫" ꯑꯁꯨꯝꯅ ꯊꯥꯖ ꯃꯈꯣꯏꯒꯤ ꯃꯈꯥ ꯊꯪꯕꯗ ꯂꯩꯕ ꯌꯨꯝ ꯑꯗꯨꯗ ꯂꯥꯛꯂꯝꯃꯤ꯫ "ꯏꯃꯥꯕꯣꯛ, ꯐꯤ ꯁꯨꯒꯗꯕ ꯂꯩ ꯍꯥꯏꯕꯗꯣ ꯄꯨꯊꯣꯛꯄꯤꯔꯛꯑꯣ꯫" "ꯑꯩꯅ ꯃꯅꯤꯡꯂꯣꯝꯗꯅꯦ ꯄꯨꯊꯣꯛꯂꯒ ꯊꯅꯝꯂꯕꯅꯤ꯫ ꯑꯗꯣ ꯅꯪ ꯍꯣꯔꯦꯟ ꯐꯤ ꯁꯨꯕ ꯂꯣꯏꯔꯒꯅꯦ ꯋꯥꯏꯔꯝꯁꯨ ꯇꯩꯔꯝꯃꯨꯀꯣ꯫" "ꯑꯧ, ꯍꯣꯏ ꯏꯃꯥꯕꯣꯛ꯫" ꯑꯁꯤ ꯍꯥꯏꯅ ꯊꯥꯖ ꯃꯅꯤꯡꯂꯣꯝꯗ ꯆꯪꯈꯤꯔꯝꯃꯤ꯫ ꯊꯥꯖꯅ ꯆꯪꯈ꯭ꯔꯕꯗ ꯍꯅꯨꯕ ꯍꯅꯨꯕꯤ ꯑꯗꯨ ꯑꯁꯨꯝꯅ ꯋꯥꯔꯤ ꯁꯥꯟꯅꯔꯝꯃꯤ꯫ "ꯍꯅꯨꯕ, ꯑꯩꯈꯣꯏ ꯑꯅꯤꯁꯨ ꯏꯆꯥ ꯑꯃꯇꯪ ꯌꯥꯎꯖꯔꯝꯂꯕꯗꯤ ꯀꯌꯥꯗ ꯅꯨꯡꯉꯥꯏꯒꯗꯕ꯫ ꯑꯗꯨꯕꯨ ꯏꯁꯣꯔ ꯃꯥꯅꯗꯤ ꯏꯃꯤꯠꯇ ꯏꯆꯥ ꯑꯃꯠꯇ ꯎꯍꯟꯕꯤꯔꯝꯗ꯭ꯔꯦ꯫" "ꯍꯅꯨꯕꯤ, ꯑꯩꯈꯣꯏ ꯑꯅꯤꯒꯤ ꯀꯔꯤ ꯄꯥꯞ ꯂꯩꯕꯅꯅꯣ ꯈꯪꯗ꯭ꯔꯦ꯫ ꯃꯔꯨꯞ ꯃꯄꯥꯡꯁꯤꯡꯗꯤ ꯃꯆꯥ ꯃꯁꯨꯒꯤ ꯀꯨꯝꯍꯩ ꯌꯦꯡꯗꯨꯅ ꯅꯨꯡꯉꯥꯏꯅ ꯂꯩꯔꯤ꯫ ꯑꯗꯨꯕꯨ ꯅꯪ ꯑꯩꯒꯤꯗꯤ ꯀꯅꯥꯁꯨ ꯂꯩꯇꯦ꯫ ꯑꯍꯜ ꯑꯣꯏꯁꯤꯜꯂꯛꯂꯕ ꯑꯩꯈꯣꯏ ꯑꯅꯤꯕꯨ ꯍꯌꯦꯡꯋꯥꯏ ꯀꯅꯥꯅ ꯌꯦꯡꯁꯤꯟꯕꯤꯅꯤ?" ꯑꯁꯨꯝꯅ ꯍꯅꯨꯕ ꯍꯅꯨꯕꯤ ꯑꯅꯤꯗꯨ ꯅꯨꯡꯉꯥꯏꯇꯅ ꯋꯥꯔꯤ ꯇꯧꯔꯤ꯫ ꯁꯣꯝꯗ ꯌꯨ ꯌꯣꯟꯐꯝꯗꯅꯤ ꯂꯦꯝꯕꯅ꯫ "ꯀꯦꯊꯕꯤ, ꯅꯪꯅ ꯅꯁꯛ ꯑꯁꯨꯛ ꯌꯥꯝ ꯐꯖꯔꯤꯁꯤꯕꯨ ꯀꯔꯤ ꯆꯥꯒꯦꯃꯤ?" "ꯑꯁ, ꯀꯔꯤꯁꯨ ꯆꯥꯗꯦꯗ ꯇꯥꯗ꯫ ꯑꯩꯅ ꯁꯛ ꯐꯖꯔꯤꯁꯤꯗꯤ ꯃꯁꯥꯒꯤ ꯄꯣꯛꯂꯛꯄꯗꯒꯤ ꯑꯗꯨꯝ ꯐꯖꯔꯛꯂꯕꯅꯤ꯫" "ꯑꯁꯦꯡꯕ, ꯅꯪꯁꯦ ꯐꯗꯤ ꯐꯖꯩ ꯁꯩꯇ꯫" "ꯑꯗꯣ ꯇꯥꯗ, ꯑꯩꯒ ꯌꯨꯝꯒꯤ ꯑꯃꯗꯨꯒ ꯀꯅꯥꯅ ꯍꯦꯟꯒꯦꯅꯦ ꯐꯖꯕ?" "ꯅꯪꯅ ꯗꯃꯥꯗ ꯍꯦꯜꯂꯤ ꯀꯩꯅꯣ꯫ ꯑꯁ, ꯌꯨꯝꯒꯤ ꯅꯆꯦꯗꯨꯗꯤ ꯃꯩꯔꯧ ꯍꯦꯟꯖꯤꯟꯈ꯭ꯔꯕ ꯉꯥꯆꯦꯞꯄꯨ ꯃꯥꯜꯂꯦꯗ꯫" "ꯇꯥꯗꯁꯤꯃ ꯑꯣꯟꯊꯣꯛ ꯑꯣꯟꯊꯣꯛꯄ ꯋꯥ ꯉꯥꯛꯇ ꯍꯦꯛ ꯉꯥꯡꯂꯗꯅ꯫" "ꯑꯗꯨ ꯀꯦꯊꯕꯤ, ꯑꯩꯒꯤ ꯍꯤꯗꯥꯛꯀꯤ ꯁꯦꯜꯗꯨꯕꯨ ꯀꯌꯥ ꯇꯥꯔꯒꯦ?" "ꯂꯨꯄꯥ 6 ꯇꯥꯔꯦ꯫" "ꯂꯨꯄꯥ 6 ꯈꯛꯇ? ꯁꯦ, ꯂꯨꯄꯥ 10ꯁꯦ ꯁꯤ ꯑꯣꯏꯅ ꯂꯧꯔꯣ꯫" "ꯍꯩꯃꯥ, ꯀꯔꯤꯒꯤꯅꯣ ꯇꯥꯗ? ꯉꯔꯥꯡꯗꯁꯨ ꯁꯦꯜ ꯃꯌꯥꯝ ꯑꯃ ꯄꯤꯔꯝꯂꯦ꯫ ꯉꯁꯤ ꯑꯃꯨꯛ ꯍꯤꯗꯥꯛꯀꯤ ꯁꯦꯜ ꯑꯇꯥꯕꯗꯒꯤ ꯍꯦꯟꯅ ꯑꯃꯨꯛ ꯄꯤꯁꯤꯜꯂꯛꯑꯦ꯫ ꯑꯩꯗꯤ ꯏꯀꯥꯏꯕ ꯑꯃꯄꯨ ꯌꯥꯎꯔꯦꯗ꯫ ꯑꯗꯣ ꯏꯀꯥꯏꯔꯁꯨ ꯏꯀꯥꯏꯅ ꯂꯧꯁꯤꯜꯂꯒꯦꯀꯣ ꯇꯥꯗ꯫" "ꯀꯦꯊꯕꯤ, ꯉꯔꯥꯡꯒꯤ ꯁꯦꯜꯗꯨꯗꯤ ꯑꯩꯅ ꯅꯉꯣꯟꯗꯒꯤ ꯌꯨ ꯁꯣꯠ ꯁꯣꯠꯅ ꯊꯛꯄꯒꯤ ꯁꯦꯟꯗꯣꯏ ꯍꯥꯞꯄꯤꯕꯅꯤ, ꯑꯗꯨꯒ ꯉꯁꯤꯒꯤꯁꯤꯅ ꯑꯩꯅ ꯅꯨꯡꯁꯤꯗꯨꯅ ꯁꯨꯝ ꯍꯦꯟꯅ ꯄꯤꯕꯅꯤ꯫" "ꯍꯩꯃꯥ, ꯌꯥꯝ ꯐꯩꯌꯦ ꯇꯥꯗ ꯅꯪꯁꯦ꯫" "ꯐꯕꯅꯤ, ꯐꯕꯅꯤ꯫ ꯑꯗꯨ ꯀꯦꯊꯕꯤ, ꯑꯩ ꯑꯃꯨꯛ ꯆꯠꯂꯒꯦꯀꯣ꯫" ꯑꯁꯤ ꯍꯥꯏꯅ ꯆꯠꯈꯤꯔꯝꯃꯤ꯫ ꯀꯦꯊꯕꯤꯅ, ꯉꯥꯏꯍꯥꯛ ꯂꯩꯔꯒꯗꯤ ꯇꯥ ꯒꯨꯔꯣꯕ ꯑꯃꯨꯛ ꯂꯥꯛꯑꯅꯤ꯫ ꯅꯨꯡꯉꯥꯏꯗꯀꯣ ꯀꯦꯊꯕꯤ ꯑꯩꯒꯤ ꯄꯨꯟꯁꯤꯁꯦ꯫ ꯑꯄꯪꯕ ꯅꯨꯄꯥꯁꯤꯡꯁꯤꯗꯒꯤ ꯁꯦꯜ ꯂꯧꯊꯣꯛ ꯂꯧꯊꯣꯛꯇꯅ꯫ ꯀꯥꯟꯅꯗꯦ, ꯃꯥꯏ ꯃꯤꯠꯁꯦ ꯈꯔꯒ ꯀꯦꯁꯤꯟꯈꯤꯒꯦ꯫ ꯑꯁꯤ ꯍꯥꯏꯅ ꯀꯦꯊꯕꯤ ꯑꯗꯨ ꯃꯀꯦ ꯁꯦꯝꯂꯤ꯫ ꯅꯨꯃꯤꯗꯥꯡꯒꯤ ꯃꯇꯝꯅꯤ, ꯊꯥꯖ ꯆꯥꯛ ꯀꯟꯅ ꯊꯣꯡꯂꯤ꯫ ꯑꯉꯥꯡ ꯑꯃꯅ, "ꯏꯃꯥ, ꯀꯗꯥꯏꯗꯒꯤ ꯉꯥꯅꯣ?" "ꯅꯪꯒꯤ ꯃꯈꯥꯔꯣꯝꯒꯤ ꯑꯕꯣꯛꯅ ꯄꯤꯔꯛꯏꯅꯤ, ꯅꯣꯏ ꯃꯌꯥꯝ ꯄꯤꯖꯧ ꯍꯥꯏꯗꯅ꯫" ꯊꯣꯏꯕꯤꯅ, "ꯏꯃꯥ, ꯃꯈꯥꯔꯣꯝꯒꯤ ꯑꯕꯣꯛꯁꯦ ꯃꯕꯨꯛ ꯌꯥꯝꯅ ꯐꯩꯀꯣ꯫ ꯑꯩꯈꯣꯏꯒꯤ ꯆꯥꯅꯕꯁꯨ ꯑꯗꯨꯝ ꯄꯤꯔꯛꯏ, ꯑꯗꯨꯒ ꯑꯩꯈꯣꯏꯕꯨꯁꯨ ꯌꯥꯝ ꯂꯨꯅ ꯇꯧꯕꯤꯀꯣ꯫" ꯑꯁꯨꯝꯅ ꯃꯃꯥ ꯃꯆꯥꯅ ꯋꯥꯔꯤ ꯇꯧꯔꯤꯉꯩ ꯂꯦꯝꯕꯁꯨ ꯌꯨ ꯉꯥꯎꯔꯒ ꯆꯥꯛꯈꯨꯝꯗ ꯆꯪꯂꯛꯂꯝꯃꯤ꯫ "ꯑꯥꯏ, ꯏꯟꯁꯥꯡ ꯃꯅꯝꯁꯤꯗꯤ꯫ ꯅꯨꯄꯤ, ꯀꯔꯤ ꯏꯟꯁꯥꯡ ꯊꯣꯡꯒꯦ?" "ꯉꯥ ꯊꯣꯡꯉꯤ, ꯏꯃꯥꯕꯣꯛꯅ ꯄꯤꯔꯛꯇꯅ꯫" "ꯏꯃꯥꯕꯣꯛ ꯍꯥꯏꯗꯤ ꯃꯈꯥꯔꯣꯝꯒꯤ ꯑꯔꯤꯛꯄꯤ, ꯃꯇꯤꯟ ꯈꯥꯏ ꯈꯥꯏ ꯌꯣꯠꯄꯤ ꯍꯅꯨꯕꯤꯗꯨꯔꯣ?" "ꯑꯁ, ꯇꯥꯖꯅꯤꯡꯈꯤꯗ꯭ꯔꯦꯍꯦ꯫ ꯑꯔꯤꯛꯄꯤ ꯍꯅꯨꯕꯤ ꯍꯥꯏꯅ ꯃꯣꯏ ꯃꯄꯥꯅ ꯍꯥꯏꯕꯤꯔꯤꯕ ꯍꯅꯨꯕꯤꯗꯣ, ꯃꯥꯅꯅꯦ ꯆꯦꯡ ꯆꯥꯛ ꯄꯤꯔꯛ ꯄꯤꯔꯛꯇꯅ ꯆꯥꯅꯔꯤꯕꯁꯦ꯫" "ꯑꯗꯨꯗꯤ ꯅꯪꯅ ꯃꯣꯏꯗ ꯊꯕꯛ ꯁꯨꯔꯨꯕꯒꯤ ꯄꯤꯔꯛꯄꯅꯤ ꯀꯩꯅꯣ?" "ꯍꯣ, ꯑꯩꯅ ꯁꯨꯕꯅ ꯈꯖꯤꯛꯇ, ꯃꯣꯏꯅ ꯇꯧꯕꯤꯔꯛꯄꯅꯅꯦ ꯃꯌꯥꯝ ꯑꯃ, ꯈꯪꯂꯕꯣ?" ꯑꯁꯨꯝꯅ ꯆꯥꯛꯁꯨ ꯂꯣꯏꯔꯗꯨꯅ ꯃꯌꯥꯝ ꯑꯗꯨ ꯆꯥꯛ ꯆꯥꯅꯔꯤ꯫ ꯑꯉꯥꯡ ꯑꯃꯅ, "ꯏ, ꯅꯅꯥꯎ, ꯇꯨ, ꯑꯁꯤꯗ ꯎꯆꯤ ꯑꯃ ꯅꯉꯣꯟꯗ ꯌꯦꯡ ꯂꯩꯔꯦ꯫" "ꯍꯥ? ꯀꯗꯥꯏ? ꯑꯩꯗꯤ ꯎꯗꯤ꯫" ꯑꯁꯨꯝꯅ ꯑꯉꯥꯡꯗꯨꯅ ꯎꯆꯤ ꯌꯦꯡꯂꯤꯉꯩ ꯑꯇꯣꯞꯄ ꯑꯉꯥꯡ ꯑꯗꯨꯅ ꯎꯆꯤ ꯌꯦꯡꯂꯤꯕ ꯑꯉꯥꯡ ꯑꯗꯨꯒꯤ ꯆꯥꯛꯂꯨꯛꯇꯒꯤ ꯉꯥ ꯃꯇꯣꯡ ꯑꯅꯤ ꯍꯨꯔꯥꯜꯂꯝꯃꯤ꯫ "ꯑꯦ, ꯑꯩꯒꯤ ꯉꯥ ꯃꯇꯣꯡ ꯌꯥꯎꯔꯝꯗ꯭ꯔꯦ꯫ ꯅꯪꯅ ꯂꯧꯔꯤ ꯅꯠꯇ꯭ꯔꯥ?" "ꯑꯩꯗꯤ ꯂꯧꯗꯦꯍꯦ꯫ ꯁꯤꯗꯤ ꯃꯤ ꯑꯩꯒꯤ ꯍꯥꯟꯅꯒꯤꯅꯤ꯫" ꯑꯁꯨꯝꯅ ꯑꯉꯥꯡ ꯑꯅꯤꯗꯨ ꯉꯥ ꯃꯇꯣꯡ ꯍꯨꯔꯥꯜꯂꯤ ꯍꯨꯔꯥꯟꯗꯦ ꯍꯥꯏꯗꯨꯅ ꯈꯠꯅꯔꯛꯂꯝꯃꯤ꯫ ꯉꯥ ꯃꯇꯨꯝ ꯃꯥꯡꯈꯤꯕ ꯑꯉꯥꯡ ꯑꯗꯨꯅ ꯑꯇꯣꯞꯄ ꯑꯉꯥꯡ ꯑꯗꯨꯒꯤ ꯃꯃꯥꯏꯗ ꯈꯨꯄꯥꯛꯅ ꯊꯥꯖꯤꯜꯂꯤ꯫ "ꯏꯃꯥ, ꯃꯤꯠ ꯇꯨꯞꯄꯦ! ꯃꯁꯤ ꯑꯉꯥꯡꯁꯤꯅ ꯃꯤ ꯃꯃꯤꯠꯇ ꯉꯥ ꯃꯍꯤ ꯇꯩꯁꯤꯜꯂꯛꯑꯦ!" "ꯉꯥꯏꯍꯥꯛꯇ ꯆꯥꯛꯀꯁꯦ ꯆꯥꯐꯝ ꯈꯪꯉꯣꯏꯗꯕꯅꯤꯗ ꯑꯩ꯫ ꯂꯥꯎ, ꯃꯅꯤꯡꯗ ꯂꯥꯛꯑꯣ, ꯅꯃꯥꯏ ꯅꯃꯤꯠꯇꯣ ꯏꯁꯤꯡꯅ ꯆꯥꯝꯊꯣꯛꯂꯨꯁꯤ ꯂꯥꯎꯁꯦ꯫ ꯑꯁ, ꯑꯩꯗꯤꯅꯦ꯫" ꯊꯣꯏꯕꯤꯅ, "ꯍꯦ ꯀꯣꯛꯄꯥꯠꯄ, ꯀꯩꯒꯤꯅꯣ ꯅꯪꯅ ꯅꯌꯥꯝꯕꯗ ꯏꯟꯁꯥꯡ ꯇꯩꯕ ꯅꯈꯨꯠꯇꯨꯅ ꯊꯥꯔꯤꯗꯤ?" "ꯃꯥꯅ ꯑꯩꯒꯤ ꯉꯥ ꯃꯇꯨꯝ ꯍꯨꯔꯥꯜꯂꯤꯅꯤꯅꯦ꯫ ꯈꯪꯅꯤ ꯈꯪꯗꯦ ꯃꯣꯏꯅ꯫" ꯂꯦꯝꯕꯅ, "ꯑꯩꯒꯤ ꯏꯆꯥꯁꯤꯡꯁꯦ ꯑꯃꯠꯇ ꯂꯥꯏꯔꯣꯏꯗꯧꯔꯤ꯫ ꯌꯥꯏ, ꯌꯥꯏ, ꯂꯣꯏꯅ ꯑꯌꯥꯕ ꯑꯉꯥꯡ ꯉꯥꯛꯇꯅꯤ꯫" ꯑꯁꯨꯝꯅ ꯅꯨꯃꯤꯠ ꯑꯗꯨꯁꯨ ꯍꯧꯈꯤꯔꯝꯃꯤ꯫ ꯃꯊꯪꯒꯤ ꯅꯨꯃꯤꯠꯅꯤ꯫ ꯂꯦꯝꯕ ꯑꯃꯨꯛ ꯊꯕꯛ ꯁꯨꯕ ꯆꯠꯄ ꯍꯧꯔꯝꯃꯤ꯫ ꯃꯄꯨꯔꯣꯏꯕꯕꯨ ꯆꯥꯛ ꯄꯤꯖꯗꯨꯅ ꯊꯕꯛ ꯆꯠꯍꯟꯈ꯭ꯔꯕ ꯇꯨꯡꯗ ꯊꯥꯖꯁꯨ ꯍꯅꯨꯕꯤ ꯍꯣꯏꯗ ꯊꯕꯛ ꯁꯨꯕ ꯆꯠꯂꯝꯃꯤ꯫ "ꯍꯩꯃꯥ, ꯂꯥꯛꯑꯕꯣ ꯊꯥꯖ ꯅꯪꯕꯣ? ꯂꯥꯛꯑꯣ, ꯂꯥꯛꯑꯣ꯫ ꯊꯕꯛꯀ ꯀꯣꯟꯅꯁꯨ ꯉꯥꯏꯍꯥꯛ ꯋꯥꯔꯤ ꯋꯥꯇꯥꯏ ꯇꯧꯈꯤꯁꯤ, ꯏꯃꯥ ꯏꯆꯥ꯫ ꯑꯗꯣ ꯉꯁꯤꯗꯤ ꯅꯪ ꯌꯥꯝ ꯉꯟꯅ ꯂꯥꯛꯏꯅ?" "ꯉꯁꯤꯗꯒꯤ ꯃꯣꯏ ꯃꯄꯥꯗꯣ ꯊꯕꯛ ꯑꯃꯨꯛ ꯆꯠꯄ ꯍꯧꯔꯦ, ꯑꯗꯨꯒꯤꯅꯤ ꯏꯃꯥꯕꯣꯛ꯫ ꯑꯗꯣ ꯉꯁꯤꯗꯤ ꯏꯃꯥꯕꯣꯛꯁꯦ ꯌꯥꯝ ꯀꯦꯔꯝꯃꯦ, ꯆꯟꯗꯣꯟꯋꯣ ꯆꯋꯥꯋꯣ, ꯑꯣꯟꯊꯣꯛꯅꯁꯨ ꯐꯖꯈ꯭ꯔꯦꯗ꯫" "ꯑꯁꯦꯡꯕ ꯐꯖꯕ꯭ꯔꯅꯦ ꯑꯩꯕꯣ? ꯑꯗꯨꯕꯨꯗꯤ ꯊꯥꯏꯅ ꯑꯩꯈꯣꯏꯒꯤ ꯈꯨꯜꯗ ꯑꯃꯨꯖꯥꯎꯕꯤ ꯍꯥꯏꯗꯅ ꯃꯃꯤꯡ ꯆꯠꯂꯤꯕꯅꯤ ꯑꯩꯁꯦ꯫ ꯀꯅꯥꯒꯤ ꯅꯨꯄꯥ ꯃꯌꯥꯝꯁꯤꯅ ꯑꯩ ꯂꯨꯝꯕ ꯂꯥꯛꯄꯗꯅꯦ, ꯄꯧ ꯅꯝꯗꯦꯗ ꯈꯥꯛꯄꯅꯦꯃꯤ ꯅꯪꯕꯨ꯫" ꯇꯥꯟꯖꯥꯗꯨꯗ ꯍꯅꯨꯕꯗꯨꯅ ꯑꯁꯨꯝꯅ ꯍꯥꯏꯔꯛꯂꯝꯃꯤ꯫ "ꯑꯣꯟꯊꯣꯛꯅ ꯋꯥꯔꯦꯗ ꯇꯥꯕꯗ ꯑꯩꯈꯣꯏꯗꯤ꯫ ꯍꯅꯨꯊꯪꯗ ꯅꯆꯤꯟ ꯑꯗꯨꯛ ꯌꯥꯝ ꯊꯤꯔꯤꯕꯗꯨꯕꯨ ꯀꯔꯤꯒꯤꯅꯣ? ꯃꯁꯛ ꯑꯁꯤꯒ ꯅꯨꯄꯥ ꯑꯃꯠꯇꯅ ꯀꯣꯏꯕꯤꯗꯕꯗꯒꯤ ꯃꯌꯨꯝ ꯄꯥꯟꯕ ꯈꯪꯉꯔꯣꯏꯗꯅ ꯑꯩꯉꯣꯟꯗ ꯅꯝꯂꯩ ꯂꯩꯁꯤꯜꯂꯛꯄ ꯃꯥꯅꯁꯨ ꯃꯁꯛ ꯐꯖꯕꯒ ꯁꯥꯔꯗꯅ꯫" "ꯍꯦꯔꯥ ꯍꯅꯨꯕ, ꯅꯪꯁꯨ ꯑꯗꯨꯃꯥꯏꯅꯗꯤ ꯍꯥꯏꯅꯨ꯫ ꯅꯪ ꯅꯠꯇ꯭ꯔꯣ ꯅꯕꯦꯝꯃ ꯑꯩ ꯑꯃ ꯂꯨꯝꯕ ꯂꯥꯛꯄꯗ ꯂꯩꯀꯥꯏꯒꯤ ꯏꯕꯨꯡꯁꯤꯡꯅ ꯐꯨꯕꯗ ꯁꯤꯔꯝꯒꯗꯕꯗꯒꯤ ꯅꯕꯦꯝꯃ ꯑꯩꯅ ꯀꯟꯕꯤꯈꯤꯕꯗꯣ, ꯍꯥ? ꯅꯤꯡꯁꯤꯡꯕꯤꯗ꯭ꯔꯕꯔꯣ?" "ꯑꯣꯏꯗꯤ ꯅꯪ ꯂꯨꯝꯕ ꯂꯥꯛꯄꯁꯨ ꯅꯠꯇꯅ, ꯑꯩꯗꯤ ꯅꯪꯒꯤ ꯅꯇꯥ ꯐꯖꯕꯤꯗꯨ ꯂꯨꯝꯕ ꯂꯥꯛꯆꯕꯅꯤ꯫ ꯅꯪ ꯀꯅꯥꯅ ꯅꯊꯧ ꯂꯩꯇꯈꯩ ꯑꯩ ꯀꯟꯕꯤꯌꯣꯒꯦ?" "ꯍꯅꯨꯕ, ꯅꯪ ꯑꯩꯉꯣꯟꯗ ꯌꯥꯝ ꯍꯧꯔꯦ ꯅꯪ, ꯍꯥ? ꯌꯥꯝ ꯍꯧꯔꯦꯅꯦ꯫ ꯅꯪ ꯅꯠꯇ꯭ꯔꯣ ꯅꯃꯥꯟꯅꯕꯁꯤꯡꯗ ꯅꯨꯄꯤ ꯆꯦꯟꯅꯤ ꯍꯥꯏꯔꯝꯂꯒ ꯐꯖꯕꯤꯅ ꯆꯦꯟꯁꯤ ꯌꯥꯕꯤꯗꯕꯗꯒꯤ ꯑꯩ ꯑꯣꯏꯅ ꯆꯦꯜꯂꯁꯤ ꯍꯥꯏꯗꯅ ꯑꯩꯒꯤ ꯈꯨꯗꯥꯡ ꯄꯥꯏꯗꯨꯅ ꯆꯤꯡꯈꯤꯕꯗꯣ, ꯍꯥ? ꯀꯥꯎꯕꯤꯔꯕꯔꯣ?" "ꯑꯣ, ꯀꯥꯎꯗꯦ, ꯀꯥꯎꯗꯦ꯫ ꯑꯩꯅ ꯅꯪꯒꯤ ꯈꯨꯗꯥꯡꯗꯪ ꯄꯥꯏꯕꯗ ꯅꯪꯅ ꯑꯣꯏꯅ ꯃꯥꯡ ꯊꯥꯔꯒ ꯑꯩꯕꯨ ꯆꯤꯡꯗꯨꯅ ꯄꯨꯕꯗꯣ, ꯍꯥ? ꯑꯩꯅ ꯀꯔꯝꯅ ꯀꯥꯎꯔꯨꯁꯤꯒꯦ, ꯍꯅꯨꯕꯤ ꯅꯪꯕꯣ?" "ꯁꯤꯒꯤ ꯅꯨꯄꯥ ꯍꯥꯏꯅꯤꯡ ꯃꯔꯨ ꯃꯥꯟꯕꯁꯦ, ꯃꯁꯤ ꯏ ꯁꯨꯝ ꯀꯥꯔꯛꯇꯧꯔꯦ ꯃꯁꯤ꯫" ꯊꯥꯖꯅ, "ꯍꯩꯃꯥ, ꯏꯃꯥꯕꯣꯛ ꯁꯥꯎꯔꯤꯔꯣ ꯃꯁꯤꯅ ꯂꯛꯅꯔꯒ?" "ꯍꯩ, ꯍꯅꯨꯕꯤ, ꯅꯪ ꯁꯤꯗꯤ ꯁꯥꯎꯒꯟꯈ꯭ꯔꯦ꯫ ꯇꯣ, ꯇꯣ, ꯉꯥꯏꯍꯥꯛ ꯅꯣꯛꯁꯦ ꯍꯥꯏꯗꯅ ꯐꯥꯒꯤ ꯇꯧꯕꯅꯤꯅꯦ꯫" ꯑꯁꯨꯝꯅ ꯍꯅꯨꯕꯗꯨꯅ ꯍꯅꯨꯕꯤꯗꯨꯕꯨ ꯂꯛꯅꯗꯨꯅ ꯁꯥꯎꯍꯜꯂꯝꯃꯤ꯫ ꯉꯥꯏꯍꯥꯛꯀꯤ ꯇꯨꯡꯗ ꯊꯥꯖꯁꯨ ꯃꯥꯒꯤ ꯇꯧꯐꯝ ꯊꯣꯛꯄ ꯃꯊꯧ ꯇꯧꯔꯝꯃꯤ꯫ ꯁꯣꯝꯗ ꯊꯥꯖꯒꯤ ꯃꯆꯥ ꯑꯇꯣꯝꯕꯤꯗꯨ ꯅꯤꯡꯉꯥꯏ ꯇꯧꯔꯤ꯫ "ꯆꯦꯆꯧꯕꯤ, ꯏꯃꯥꯒꯤ ꯃꯅꯥꯛꯇ ꯊꯤꯟꯕꯤꯌꯣ꯫ ꯑꯩ ꯏꯃꯥꯒꯤ ꯃꯅꯥꯛꯇ ꯆꯠꯅꯤꯡꯉꯦ꯫ ꯏꯃꯥꯒꯤ ꯃꯅꯥꯛꯇ ꯊꯤꯟꯕꯤꯌꯣꯕ꯫" "ꯏꯃꯥꯗꯣ ꯑꯕꯣꯛꯈꯣꯏꯒꯤ ꯊꯕꯛ ꯁꯨꯕ ꯆꯠꯈꯤꯌꯦ꯫ ꯉꯥꯏꯍꯥꯛ ꯂꯩꯔꯗꯤ ꯍꯜꯂꯛꯑꯅꯤ꯫ ꯀꯞꯀꯅꯨ ꯇꯣ꯫" "ꯆꯦꯆꯧꯕꯤ, ꯏꯃꯥꯒꯤ ꯃꯅꯥꯛꯇ ꯊꯤꯟꯕꯤꯌꯨꯗ꯫ ꯏꯃꯥꯒꯤ ꯃꯅꯥꯛꯇ ꯊꯤꯟꯕꯤꯌꯣ꯫" "ꯌꯥꯔꯣꯏ ꯃꯤ꯫ ꯏꯆꯟꯇꯣꯝꯕꯤ, ꯁꯦ, ꯁꯦ, ꯆꯤꯅꯤ ꯍꯩꯉꯥꯟꯁꯦ ꯆꯥꯎꯕ꯫" ꯑꯁꯤ ꯍꯥꯏꯅ ꯃꯆꯦꯅ ꯆꯤꯅꯤ ꯍꯩꯉꯥꯟ ꯑꯃ ꯄꯤꯔꯝꯃꯤ꯫ "ꯆꯥꯅꯤꯡꯗꯦ ꯑꯩ, ꯏꯃꯥꯒꯤ ꯃꯅꯥꯛꯇ ꯊꯤꯟꯕꯤꯌꯣ ꯍꯥꯏꯔꯒ꯫" ꯑꯉꯥꯡ ꯑꯃꯅ, "ꯑꯗꯨ ꯄꯤꯔꯣ ꯀꯗꯥꯏ, ꯑꯩ ꯆꯥꯊꯣꯛꯀꯦ꯫" ꯑꯃꯅ ꯑꯃꯨꯛ ꯍꯥꯏꯔꯛꯏ, "ꯑꯦ, ꯑꯩꯁꯨ ꯈꯔ ꯆꯥꯒꯦ꯫" ꯑꯉꯥꯡ ꯑꯃꯅ ꯑꯃꯨꯛ, "ꯑꯩꯒꯤꯁꯨ ꯈꯔ ꯄꯤꯔꯣ, ꯅꯠꯇ꯭ꯔꯗꯤ ꯂꯥꯛꯑꯒ ꯆꯦꯟꯈꯤꯅꯤ ꯑꯩꯗꯤ꯫" ꯑꯉꯥꯡꯁꯤꯡ ꯑꯗꯨ ꯆꯤꯅꯤ ꯍꯩꯉꯥꯟ ꯑꯃꯗꯨꯗ ꯃꯈꯣꯏ ꯃꯁꯦꯟ "ꯑꯩꯁꯨ ꯆꯥꯒꯦ, ꯑꯩꯁꯨ ꯆꯥꯒꯦ" ꯍꯥꯏꯗꯅ ꯅꯤꯅꯔꯤ꯫ ꯊꯣꯏꯕꯤ ꯑꯉꯥꯡꯁꯤꯡ ꯑꯗꯨ ꯎꯕꯗ ꯇꯜꯂꯗꯨꯅ ꯃꯅꯥꯎꯅꯨꯄꯤꯕꯨ ꯄꯣꯔꯒ ꯃꯃꯥꯒꯤ ꯃꯅꯥꯛꯇ ꯂꯥꯛꯂꯝꯃꯤ꯫ "ꯑꯕꯣꯛ, ꯑꯕꯣꯛ, ꯑꯩꯈꯣꯏ ꯏꯃꯥꯗꯨꯕꯨ ꯊꯕꯛ ꯂꯣꯏꯗ꯭ꯔꯤꯕꯣ? ꯏꯆꯟꯇꯣꯝꯕꯤꯁꯦ ꯌꯥꯝ ꯅꯤꯡꯉꯥꯏ ꯇꯧꯏ ꯉꯁꯤꯗꯤ꯫" "ꯍꯥ? ꯀꯔꯤꯒꯤ ꯅꯤꯡꯉꯥꯏ ꯇꯧꯔꯤꯅꯣꯅꯦ ꯏꯁꯨꯕꯣ? ꯂꯥꯛꯑꯣ, ꯂꯥꯛꯑꯣ, ꯑꯕꯣꯛꯀꯤ ꯅꯥꯛꯇ ꯐꯝꯃꯣ ꯂꯥꯛꯑꯣ꯫ ꯑꯕꯣꯛꯅꯦ ꯅꯪꯒꯤ ꯏꯃꯥꯕꯨ ꯀꯧꯒꯦ꯫ ꯍꯩ ꯊꯥꯖ, ꯊꯥꯖꯧ!" "ꯇꯥꯔꯦ, ꯇꯥꯔꯦ꯫" "ꯍꯩꯃꯥ, ꯏꯃꯥꯒꯤ ꯏꯕꯦꯝꯃ, ꯅꯣꯏ ꯑꯅꯤꯗꯤ ꯀꯩꯗꯧꯕ ꯂꯥꯛꯏꯅꯣ?" "ꯏꯃꯥ, ꯏꯆꯟꯇꯣꯝꯕꯤꯁꯦ ꯅꯤꯡꯉꯥꯏ ꯌꯥꯝ ꯇꯧꯋꯦ꯫ ꯏꯃꯥꯒꯤ ꯅꯥꯛꯇ ꯆꯠꯁꯦꯅ ꯍꯥꯏꯃꯟꯗꯅ ꯑꯩ ꯂꯥꯛꯏꯅꯦ꯫" "ꯂꯥꯛꯑꯣ, ꯂꯥꯛꯑꯣ꯫ ꯀꯩꯗꯧꯔꯒꯦ ꯏꯆꯥ ꯇꯣꯝꯕꯤꯕꯣ? ꯍꯥ? ꯍꯩꯃꯥ, ꯃꯁꯥꯁꯤꯗꯤ ꯃꯩ ꯍꯧꯈꯩ ꯁꯥꯔꯦꯗꯅ ꯁꯤꯗꯤ꯫ ꯍꯥ? ꯏꯁꯨꯕꯨ ꯃꯁꯥ ꯁꯥꯒꯠꯂꯦ ꯍꯥꯏꯔꯤꯔꯣ? ꯀꯗꯥꯏ, ꯀꯗꯥꯏ? ꯑꯕꯣꯛ ꯌꯦꯡꯒꯦꯁꯦ꯫ ꯍꯣꯏꯅꯦ, ꯁꯤꯗꯤ ꯃꯩ ꯍꯧꯅ ꯁꯥꯔꯦꯅꯦ꯫ ꯍꯩ ꯊꯥꯖ, ꯅꯌꯨꯝꯗ ꯍꯜꯂꯒꯅꯦ ꯅꯆꯥꯁꯦ ꯍꯤꯗꯥꯛ ꯂꯥꯡꯊꯛꯀ ꯑꯃꯨꯛꯇ ꯄꯤꯖꯕꯤꯔꯨꯆꯣ꯫ ꯆꯣ ꯏꯕꯦꯝꯃ, ꯆꯠꯂꯣ꯫" "ꯍꯣꯏ ꯏꯃꯥꯕꯣꯛ, ꯑꯗꯨꯗꯤ ꯑꯩ ꯌꯨꯝꯗ ꯍꯜꯂꯒꯦ꯫" ꯑꯁꯨꯝꯅ ꯊꯥꯖ ꯃꯆꯥꯅꯨꯄꯤ ꯑꯅꯤꯗꯨꯒ ꯂꯣꯏꯅꯅ ꯃꯌꯨꯝꯗ ꯍꯜꯂꯛꯂꯝꯃꯤ꯫ ꯃꯌꯨꯝ ꯌꯧꯔꯕꯗ ꯃꯆꯥꯅꯨꯄꯤ ꯑꯇꯣꯝꯕꯤꯗꯨꯕꯨ ꯐꯤ ꯑꯃ ꯆꯣꯠꯍꯜꯂꯒ ꯃꯁꯥ ꯁꯥꯒꯠꯂꯤꯕꯗꯨ ꯅꯥꯟꯊꯣꯛꯄꯤꯔꯝꯃꯤ꯫ ꯅꯨꯃꯤꯗꯥꯡ ꯋꯥꯏꯔꯝꯅꯤ꯫ ꯂꯦꯝꯕꯅ, "ꯅꯨꯄꯤ, ꯅꯨꯄꯤ, ꯍꯩꯃꯥ, ꯑꯉꯥꯡꯁꯤ ꯅꯥꯔꯕꯣ?" ꯃꯁꯥꯁꯦ ꯃꯩ ꯍꯧꯈꯩ ꯁꯥꯒꯠꯂꯤ꯫ ꯑꯗꯣꯝ ꯃꯣꯏ ꯃꯄꯥ ꯑꯃꯥꯏꯕ ꯑꯃꯇ ꯎꯅꯕꯤꯔꯨꯒꯦꯔꯣ? ꯃꯁꯥ ꯁꯥꯒꯠꯄ ꯐꯅꯕ ꯍꯤꯗꯥꯛ ꯑꯃꯇ ꯂꯧꯕꯤꯔꯛꯑꯣ꯫ ꯍꯣꯏ, ꯍꯣꯏ, ꯂꯧꯔꯨꯒꯦ꯫ ꯑꯉꯥꯡꯗꯣ ꯐꯖꯅ ꯁꯦꯟꯅꯧ꯫ ꯑꯩ ꯆꯠꯂꯤꯍꯦ, ꯅꯨꯄꯤ꯫ ꯑꯁꯤ ꯍꯥꯏꯅ ꯂꯦꯝꯕ ꯆꯠꯈꯤꯔꯝꯃꯤ꯫ ꯂꯦꯝꯕꯅ ꯑꯃꯥꯏꯕꯒꯤ ꯃꯌꯨꯝꯗ ꯂꯥꯛꯄꯗ ꯀꯦꯊꯕꯤꯒꯤ ꯌꯨꯝ ꯃꯐꯝꯗꯨ ꯐꯥꯎꯗꯨꯅ ꯆꯠꯂꯝꯃꯤ꯫ ꯑꯗꯨꯕꯨ ꯑꯃꯥꯏꯕꯒꯤ ꯃꯅꯥꯛꯇꯗꯤ ꯆꯠꯇꯗꯅ ꯌꯨ ꯌꯣꯟꯐꯝꯗꯨ ꯑꯣꯏꯅ ꯆꯪꯂꯛꯂꯝꯃꯤ꯫ ꯍꯩꯃꯥ, ꯇꯥꯗ, ꯀꯩꯗꯧꯔꯒꯦ ꯉꯁꯤꯗꯤ ꯑꯌꯨꯛ ꯂꯥꯛꯇ꯭ꯔꯗꯤ? ꯉꯁꯤ ꯑꯌꯨꯛꯇꯣ ꯑꯩ ꯊꯕꯛ ꯁꯨꯕ ꯆꯠꯂꯨꯕ, ꯑꯗꯨꯒꯤꯅꯤ꯫ ꯑꯣ, ꯑꯗꯣ ꯇꯥꯗ ꯅꯪ ꯉꯁꯤ ꯈꯨꯠꯁꯨꯃꯟ ꯄꯤꯔꯛꯄ꯭ꯔꯣ? ꯎꯝ, ꯄꯤꯔꯛꯏ꯫ ꯑꯗꯣ ꯇꯥꯗ, ꯑꯩꯁꯦ, ꯋꯥ ꯑꯃ ꯍꯥꯏꯅꯤꯡꯕ꯫ ꯀꯔꯤ ꯋꯥꯅꯣ ꯍꯥꯏꯔꯨꯗꯅ, ꯅꯪꯅ ꯍꯥꯏꯅꯤꯡꯂꯤꯕꯗꯣ? ꯑꯩꯁꯦ ꯁꯦꯜ ꯈꯔ ꯗꯔꯀꯥꯔ ꯂꯩꯔꯦ꯫ ꯑꯗꯨꯅ ꯇꯥꯗꯒꯤ ꯉꯁꯤ ꯐꯪꯂꯛꯄ ꯈꯨꯠꯁꯨꯃꯟꯗꯣ ꯑꯩ ꯄꯨꯖꯍꯧꯔꯒꯦ ꯇꯥꯗ꯫ ꯍꯤꯔꯥ, ꯑꯗꯨꯒꯤꯕꯨ ꯄꯨꯗ꯭ꯔꯁꯨ ꯑꯗꯨꯝ ꯂꯧ꯫ ꯑꯩꯅ ꯇꯥꯜꯂꯤꯕ ꯁꯦꯜ ꯄꯨꯝꯕ ꯅꯪꯒꯤ ꯉꯥꯛꯇꯅꯤ꯫ ꯍꯩꯃꯥ, ꯌꯥꯝ ꯐꯩꯌꯦ ꯇꯥꯗ ꯅꯪꯁꯦ꯫ ꯑꯗꯣ ꯍꯤꯗꯥꯛ ꯍꯩꯖꯔꯛꯀꯦ ꯇꯥꯗ, ꯄꯦꯟꯅꯕ ꯊꯛꯄꯤꯌꯨ꯫ ꯑꯁꯨꯝꯅ ꯀꯦꯊꯕꯤꯅ ꯍꯤꯗꯥꯛ ꯍꯩ ꯍꯩꯗꯨꯅ ꯄꯤꯊꯛꯂꯤ꯫ ꯂꯦꯝꯕ ꯅꯨꯡꯉꯥꯏꯅ ꯅꯤꯁꯥꯒꯤ ꯏꯄꯥꯛꯇ ꯇꯥꯎꯔꯤ꯫ ꯃꯆꯥ ꯅꯥꯍꯧꯔꯦ ꯍꯥꯏꯕꯒꯤ ꯑꯋꯥꯕ ꯂꯩꯇꯅ ꯁꯣꯝꯗ ꯊꯥꯖ ꯃꯍꯥꯛꯀꯤ ꯃꯄꯨꯔꯣꯏꯕ ꯂꯥꯛꯄ ꯉꯥꯏꯔꯤ꯫ ꯑꯁꯤꯒꯤ ꯅꯨꯄꯥꯁꯦ ꯍꯧꯖꯤꯛꯐꯥꯎ ꯍꯜꯂꯛꯇꯦꯅꯦꯁꯦ꯫ ꯑꯉꯥꯡ ꯑꯁꯦ ꯃꯁꯥ ꯉꯝꯍꯧꯗꯦ ꯍꯥꯏꯕꯁꯦ ꯈꯪꯈ꯭ꯔꯤꯅꯦꯕ, ꯑꯗꯨꯒ ꯍꯧꯖꯤꯛ ꯐꯥꯎꯕ ꯍꯜꯂꯛꯇꯦꯕ꯫ ꯊꯣꯏꯕꯤꯅ, "ꯏꯃꯥ, ꯆꯥꯛꯇꯣ ꯑꯩ ꯊꯣꯡꯕꯤꯔꯣꯔꯥ?" "ꯏꯃꯥ ꯑꯗꯨꯝ ꯊꯣꯡꯂꯒꯦ, ꯑꯗꯨꯒꯤ ꯁꯔꯨꯛ ꯅꯪ ꯅꯨꯄꯥ ꯅꯨꯄꯥꯁꯤꯡꯗꯣ ꯑꯝꯇ ꯁꯦꯟꯅꯔꯨꯆꯣ, ꯆꯠꯂꯣ ꯏꯕꯦꯝꯃ꯫" ꯑꯁꯨꯝꯅ ꯊꯥꯖꯅ ꯅꯨꯃꯤꯗꯥꯡꯒꯤ ꯆꯥꯛ ꯑꯗꯨ ꯊꯣꯡꯂꯝꯃꯤ꯫ ꯂꯣꯏꯔꯗꯨꯅ ꯃꯈꯣꯏꯁꯨ ꯆꯥꯛ ꯆꯥꯊꯣꯛꯂꯝꯃꯤ꯫ ꯉꯥꯏꯍꯥꯛ ꯂꯩꯔꯒ ꯂꯦꯝꯕꯁꯨ ꯌꯨ ꯇꯞ ꯇꯥꯅ ꯉꯥꯎꯔꯒ ꯃꯌꯨꯝꯗ ꯍꯜꯂꯛꯂꯝꯃꯤ꯫ ꯅꯋꯥ ꯂꯧꯗꯦ꯫ ꯂꯩꯀꯥꯏꯒꯤ ꯃꯤ ꯑꯝꯇ ꯅꯋꯥ ꯂꯧꯗꯦ꯫ ꯅꯣꯏ ꯌꯥꯝ ꯐꯥꯎꯕ꯭ꯔꯣ? ꯍꯥ? ꯑꯣꯏ, ꯂꯥꯏꯔꯖꯔꯒꯁꯨ ꯑꯩꯁꯦ ꯅꯤꯡꯊꯧꯅꯤꯅꯦ, ꯅꯤꯡꯊꯧ꯫ ꯑꯩꯉꯣꯟꯗ ꯎꯁꯤꯠꯇꯕꯗꯤ ꯑꯝꯇ ꯌꯥꯔꯣꯏꯍꯦ꯫ ꯑꯩ ꯏꯄꯥꯒꯤ ꯊꯣꯏꯕꯤ, ꯇꯣꯝꯆꯧ, ꯇꯣꯝꯌꯥꯏ, ꯇꯣꯝꯕ, ꯇꯣꯝꯅꯥꯎ, ꯇꯣꯝꯆꯥ, ꯇꯣꯝꯕꯤ, ꯅꯄꯥ ꯅꯤꯡꯊꯧ ꯂꯥꯛꯑꯦ꯫ ꯊꯣꯡ ꯍꯥꯡꯉꯨꯅꯦ ꯅꯣꯏꯕꯣ꯫ ꯊꯣꯡꯁꯦ ꯍꯥꯡꯗ꯭ꯔꯗꯤ ꯀꯧꯈꯥꯏꯔꯛꯑꯒꯦ꯫ ꯑꯉꯥꯡ ꯅꯨꯄꯥ ꯃꯆꯥ ꯑꯃ ꯆꯦꯟꯊꯣꯔꯛꯇꯨꯅ ꯑꯁꯨꯝꯅ ꯍꯥꯏꯔꯛꯂꯝꯃꯤ, "ꯕꯥꯕꯥ, ꯃꯃꯥꯡ ꯊꯣꯡ ꯍꯥꯡꯉꯤꯗꯨ ꯎꯗ꯭ꯔꯣ? ꯃꯅꯤꯡ ꯊꯣꯡꯗ ꯆꯪꯉꯛꯏꯁꯤ ꯀꯩꯒꯤꯅꯣ?" "ꯑꯩꯅ ꯆꯪꯉꯛꯏꯁꯦ ꯃꯅꯤꯡ ꯊꯣꯡꯗꯔꯣ? ꯍꯩꯃꯥ, ꯏꯄꯥꯁꯤ ꯉꯥꯎꯔꯦꯅꯦꯍꯦ, ꯏꯆꯥ ꯇꯣꯝꯕ꯫" "ꯑꯩ ꯇꯣꯝꯕ ꯅꯠꯇꯦ, ꯑꯩꯗꯤ ꯇꯣꯝꯆꯥꯅꯤ꯫" "ꯅꯃꯥꯗꯤ? ꯅꯃꯥ ꯇꯦꯛꯁꯤ ꯑꯀꯣꯞꯄ ꯃꯥꯟꯕꯤ ꯁꯛꯊꯤꯕꯤꯗꯣ ꯀꯥꯏ ꯆꯠꯈ꯭ꯔꯒꯦ?" "ꯍꯣ, ꯑꯩ ꯁꯤꯗ ꯂꯩꯌꯦ꯫ ꯁꯛ ꯐꯖꯕ ꯏꯕꯨꯡꯉꯣ, ꯑꯉꯥꯡꯒꯤ ꯍꯤꯗꯥꯛꯇꯤ ꯀꯗꯥꯏ?" "ꯍꯤꯗꯥꯛ? ꯑꯉꯥꯡꯒꯤ? ꯑꯣ, ꯑꯃꯥꯏꯕꯗꯣ ꯅꯨꯄꯤ ꯃꯄꯥꯝꯗ ꯆꯠꯈꯤꯅ ꯂꯩꯍꯧꯗꯦꯅꯦ ꯅꯨꯄꯤ꯫" ꯃꯆꯤꯟ ꯑꯁꯤ ꯀꯌꯥꯗ ꯊꯤꯔꯤ ꯌꯦꯡꯉꯨꯅꯦ꯫ ꯅꯨꯄꯤ ꯊꯤꯗꯕ ꯑꯃꯥꯏꯕꯗꯣ ꯅꯨꯄꯤ ꯃꯄꯥꯝꯗ ꯆꯠꯈꯤ ꯀꯥꯏꯅ ꯍꯦꯛꯇ ꯍꯥꯏꯖꯤꯜꯂꯦꯕꯁꯦ꯫ ꯌꯦꯡꯉꯨꯀꯣ, ꯃꯁꯤ ꯅꯨꯄꯥꯁꯤ ꯌꯦꯡꯉꯨꯀꯣ, ꯃꯁꯦ, ꯃꯁꯤ꯫ ꯅꯨꯄꯤ ꯊꯤꯗꯕ꯭ꯔꯥ ꯍꯥꯏꯁꯦ? ꯏꯍꯦ, ꯍꯩꯃꯥ, ꯑꯣꯟꯊꯣꯛꯄꯅꯤꯗ꯫ ꯃꯣꯏ ꯃꯄꯥꯅ ꯇꯧꯔꯤꯁꯤ ꯀꯔꯤꯅꯣ? ꯃꯣꯏ ꯃꯄꯥꯕꯨ ꯅꯆꯥꯒꯁꯦ ꯑꯃꯠꯇ ꯅꯨꯡꯁꯤꯕ ꯐꯥꯎꯗ꯭ꯔꯕ ꯍꯥꯏꯕꯅꯤ꯫ ꯁꯣꯝꯗꯅ ꯑꯉꯥꯡꯁꯤꯅ ꯃꯁꯥꯁꯦ ꯁꯥꯒꯠꯄ ꯍꯟꯗ꯭ꯔꯦ꯫ ꯑꯗꯨꯒ ꯃꯣꯏ ꯃꯄꯥꯅ ꯍꯤꯗꯥꯛ ꯂꯧꯕ ꯆꯠꯈ꯭ꯔꯒ ꯌꯨ ꯊꯛꯇꯨꯅ ꯑꯣꯏꯅ ꯍꯜꯂꯛꯄ꯫ ꯑꯩ ꯈꯣꯏꯗꯧꯁꯦ ꯌꯥꯝ ꯁꯥꯎꯒꯠꯂꯛꯀꯗꯧꯔꯤꯗ ꯑꯩ꯫ ꯑꯩ ꯈꯣꯏꯗꯧꯁꯦ ꯐꯥꯒꯤ ꯐꯥꯒꯤꯗꯤ ꯁꯨꯝ ꯁꯥꯎꯒꯠꯂꯛꯀꯗꯧꯔꯤꯕ ꯑꯩꯁꯦ꯫ ꯑꯁꯨꯝꯅ ꯊꯥꯖꯅ ꯏꯁꯧ ꯂꯥꯡꯕꯗꯨ ꯇꯥꯕꯗꯒꯤ ꯅꯥꯗꯨꯅ ꯂꯩꯔꯤꯕꯤ ꯃꯆꯥ ꯇꯣꯝꯕꯤꯗꯨ ꯀꯟꯅ ꯀꯟꯅ ꯀꯞꯂꯛꯂꯝꯃꯤ꯫ "ꯀꯅꯥꯏ ꯑꯉꯥꯡꯅꯣ ꯑꯃꯨꯛ ꯀꯞꯄꯛꯏꯁꯤꯅ? ꯑꯣꯟꯊꯣꯛꯅ ꯇꯥꯅꯤꯡꯈꯤꯗ꯭ꯔꯦꯗ꯫ ꯀꯔꯝꯕ ꯃꯃꯥ ꯃꯄꯥꯅꯣ ꯃꯆꯥꯁꯤꯕꯨ ꯅꯨꯃꯤꯗꯥꯡꯁꯤꯗ ꯀꯞꯍꯜꯂꯤꯕꯁꯤꯕꯣ? ꯑꯣ, ꯑꯉꯥꯡ ꯀꯞꯍꯜꯂꯛꯀꯅꯣ, ꯇꯥꯅꯤꯡꯗꯤꯌꯦ꯫ ꯅꯆꯥꯗꯣ ꯀꯞꯄ ꯊꯦꯝ ꯍꯩꯇ꯭ꯔꯗꯤ ꯅꯆꯥꯗꯣ ꯇꯨꯔꯦꯟꯗ ꯊꯥꯗꯈꯣꯅꯦ꯫" "ꯀꯔꯤꯅꯣ ꯃꯣꯏ ꯃꯄꯥ, ꯍꯥ? ꯀꯞꯂꯤꯕꯁꯦ ꯃꯤꯒꯤ ꯃꯆꯥ ꯅꯠꯇꯤꯌꯦ, ꯅꯪꯒꯤ ꯅꯆꯥꯅꯦ, ꯅꯪꯒꯤ ꯅꯆꯥ꯫ ꯑꯩꯅꯦ, ꯑꯩ ꯄꯨꯡꯄꯦꯟ ꯍꯦꯛ ꯄꯦꯜꯂꯦ ꯃꯁꯤ ꯅꯨꯄꯥꯁꯦ ꯁꯩꯇ ꯑꯣꯏꯕ꯫ ꯀꯗꯥꯏ ꯊꯣꯛꯇꯒꯦ ꯑꯩꯕꯨ?" "ꯍꯥ, ꯏꯆꯥꯅꯦꯕ? ꯍꯩꯃꯥ, ꯑꯩꯗꯤ ꯃꯤꯒꯤ ꯃꯆꯥ ꯑꯣꯏꯔꯕꯣꯏ ꯅꯤꯡꯗꯅ ꯉꯥꯡꯉꯨꯔꯤꯅꯤꯅꯦꯍꯦ꯫ ꯍꯥꯏ, ꯅꯨꯄꯤ, ꯑꯉꯥꯡꯗꯣ ꯊꯦꯝꯕꯤꯌꯨꯅꯦ ꯅꯪꯕꯨ꯫ ꯃꯁꯤꯗꯤ꯫" ꯊꯥꯖ ꯀꯔꯤꯁꯨ ꯍꯥꯏꯔꯝꯗꯅ ꯃꯆꯥꯒꯤ ꯃꯅꯥꯛꯇ ꯆꯪꯈꯤ꯫ ꯃꯥꯒꯤ ꯅꯨꯄꯤꯅ ꯆꯠꯈ꯭ꯔꯕꯗ ꯂꯦꯝꯕ ꯑꯁꯨꯝꯅ ꯍꯥꯏꯔꯛꯂꯝꯃꯤ꯫ "ꯃꯁꯤ ꯅꯨꯄꯤꯁꯦ ꯃꯁꯛꯁꯦ ꯑꯣꯟꯊꯣꯛꯅ ꯊꯤꯈ꯭ꯔꯦꯗ꯫ ꯍꯩ, ꯏꯆꯥꯁꯥ, ꯅꯣꯏ ꯅꯃꯥ ꯑꯅꯧꯕ ꯑꯃ ꯁꯤꯟꯗꯣꯛꯂꯁꯤꯔꯣ? ꯍꯥ? ꯑꯁꯤꯒꯤ ꯅꯃꯥꯁꯤ ꯃꯁꯛ ꯌꯥꯝ ꯊꯤꯗ꯭ꯔꯣ?" ꯑꯉꯥꯡ ꯑꯃꯅ, "ꯏꯃꯥꯗꯒꯤ ꯄꯥꯕꯅ ꯍꯦꯟꯅ ꯊꯤ꯫" ꯑꯉꯥꯡ ꯑꯃꯅ ꯑꯃꯨꯛ, "ꯕꯕꯥ, ꯏꯃꯥ ꯑꯅꯧꯕ ꯑꯃ ꯁꯤꯟꯕꯗꯤ ꯄꯥꯝꯗꯦ, ꯑꯗꯨꯏ ꯁꯔꯨꯛ ꯄꯥꯕ ꯑꯅꯧꯕ ꯑꯃ ꯁꯤꯟꯗꯣꯛꯁꯤ꯫" "ꯍꯩ, ꯍꯩ, ꯃꯁꯤ, ꯑꯗꯨꯗꯤ ꯌꯥꯗꯦ ꯍꯩ, ꯀꯔꯤꯅꯣ ꯅꯣꯏꯁꯨ? ꯍꯥꯏ, ꯍꯥꯏ꯫" ꯊꯣꯏꯕꯤꯅ, "ꯑꯁ, ꯌꯥꯔꯦ ꯄꯥꯕ, ꯆꯥꯛ ꯆꯥꯊꯣꯛꯎꯔꯣ꯫ ꯂꯥꯛꯑꯣ, ꯅꯣꯏ ꯃꯌꯥꯝꯁꯨ ꯇꯨꯝꯅꯕ ꯇꯧꯔꯣ ꯂꯥꯛꯑꯣ꯫" ꯑꯁꯤ ꯍꯥꯏꯔꯒ ꯊꯣꯏꯕꯤꯅ ꯃꯅꯥꯎꯁꯤꯡꯕꯨ ꯀꯥꯗ ꯍꯣꯏꯖꯤꯟꯈꯤ꯫ ꯑꯁꯨꯝꯅ ꯁꯨꯝ ꯍꯧꯈꯤꯕꯅ ꯂꯦꯝꯕꯒ ꯌꯨ ꯌꯣꯟꯕꯤ ꯀꯦꯊꯕꯤꯒ ꯃꯔꯤ ꯂꯩꯅꯩ ꯑꯃꯗꯤ ꯂꯦꯝꯕꯅ ꯁꯦꯜ ꯊꯥꯗꯩ ꯍꯥꯏꯕꯒꯤ ꯄꯥꯎ ꯑꯗꯨ ꯊꯥꯖꯒꯤ ꯅꯥꯀꯣꯡꯗ ꯇꯥꯔꯔꯦ꯫ ꯊꯥꯖ ꯀꯞ ꯀꯞꯇꯨꯅ ꯃꯥꯒꯤ ꯅꯨꯄꯥꯗ ꯉꯥꯡꯂꯤ꯫ "ꯅꯠꯇꯦ, ꯃꯣꯏ ꯃꯄꯥꯅ ꯈꯜꯂꯤꯁꯤ ꯀꯔꯤꯅꯣ ꯍꯥꯏꯕꯅꯤ? ꯅꯆꯥ ꯂꯩꯔꯕ ꯅꯪꯅ ꯅꯨꯄꯤꯒ ꯀꯣꯏꯔꯗꯅ ꯅꯍꯥꯟꯈꯩ ꯌꯨꯝꯗ ꯁꯦꯜ ꯄꯨꯁꯤꯜꯂꯛꯇ꯭ꯔꯤꯕꯗꯨꯗꯤ ꯌꯨ ꯌꯣꯟꯕꯤ ꯅꯨꯄꯤꯗꯨꯗ ꯈꯨꯗꯣꯜ ꯑꯣꯏꯅ ꯇꯧꯕꯒꯤ ꯑꯣꯏꯔꯦ꯫" "ꯑꯩ, ꯀꯗꯥꯏꯗꯒꯤ ꯋꯥꯅꯣ? ꯃꯤꯅ ꯉꯥꯡꯂꯒ ꯄꯪꯊꯥ ꯊꯥꯖꯔꯨꯅꯨ꯫ ꯃꯤꯅ ꯑꯩꯈꯣꯏꯅꯤ ꯈꯠꯅꯅꯕ ꯁꯤꯜꯂꯤꯅꯤ꯫ ꯅꯪꯁꯤꯗꯤ ꯃꯤꯅ ꯍꯥꯏꯔꯒ ꯄꯪꯊꯥꯗ ꯊꯥꯖꯩ꯫" "ꯃꯤꯅ ꯍꯥꯏꯔꯒ ꯄꯪꯊꯥꯗ ꯊꯥꯖꯕꯒꯤ ꯋꯥ ꯅꯠꯇꯦ꯫ ꯃꯣꯏ ꯃꯄꯥꯅ ꯇꯧꯔꯨꯗꯅ ꯃꯤꯅ ꯄꯪꯍꯥꯏꯗ ꯍꯥꯏꯖꯤꯟꯒꯗ꯭ꯔꯣ? ꯍꯥ? ꯄꯪꯍꯥꯏꯗ ꯍꯥꯏꯕ ꯌꯥꯕ ꯋꯥꯔꯕ ꯃꯁꯤꯕꯣ? ꯅꯨꯡꯁꯤꯠ ꯁꯤꯠꯇꯅ ꯎꯅꯥꯅ ꯈꯛ ꯂꯦꯡꯗꯕ ꯃꯣꯏ ꯃꯄꯥꯅ ꯇꯧꯕꯒꯤꯅꯦ ꯃꯤꯅ ꯅꯤꯟꯐꯨꯡ ꯅꯤꯟꯐꯨꯡ ꯉꯥꯡꯅꯔꯤꯁꯦ꯫" "ꯑꯥꯏ, ꯅꯨꯄꯤ, ꯑꯁ, ꯅꯪꯁꯤꯗꯤ ꯃꯤꯅ ꯇꯥꯔꯒ ꯑꯩꯕꯨ ꯐꯖꯐꯝ ꯂꯩꯔꯣꯏꯃꯤ꯫ ꯑꯩ ꯅꯨꯄꯤ ꯀꯣꯏꯗꯦꯃꯤ ꯅꯪꯕꯣ꯫" "ꯃꯤꯅ ꯇꯥꯔꯒ ꯀꯩꯗꯧꯔꯒꯦ? ꯇꯥꯅꯤꯡ ꯇꯥꯁꯅꯨ꯫ ꯅꯪ ꯅꯨꯄꯤ ꯀꯣꯏ ꯍꯥꯏꯕꯁꯦ ꯃꯤ ꯂꯣꯏꯅ ꯈꯪꯕꯅꯤ꯫" ꯑꯉꯥꯡ ꯑꯃꯅ, "ꯍꯤꯍꯤ, ꯕꯕꯥ, ꯅꯪ ꯅꯨꯄꯤ ꯀꯣꯏ ꯍꯥꯏꯗꯣ ꯀꯅꯥꯒꯤ ꯅꯨꯄꯤꯅꯣ?" "ꯍꯩ, ꯇꯨꯃꯤꯟ ꯂꯩꯌꯨ ꯍꯩ꯫ ꯑꯉꯥꯡꯅꯤ ꯀꯥꯏꯅ ꯈꯨꯄꯥꯛꯅ ꯍꯦꯛ ꯊꯥꯖꯤꯜꯂꯛꯀꯅꯤ ꯁꯤ꯫" ꯑꯉꯥꯡꯁꯤꯡ ꯑꯗꯨ ꯃꯄꯥꯅ ꯆꯩꯔꯤꯕꯗꯨ ꯇꯥꯗꯦ, ꯃꯣꯏ ꯃꯁꯦꯟ ꯑꯁꯨꯝꯅ ꯂꯥꯎꯕꯤ ꯁꯥꯟꯅꯔꯝꯃꯤ꯫ "ꯑꯩꯈꯣꯏ ꯄꯥꯕ ꯅꯨꯄꯤ ꯀꯣꯏꯔꯦ, ꯀꯣꯏꯔꯦ, ꯑꯩꯈꯣꯏ ꯄꯥꯕ ꯅꯨꯄꯤ ꯀꯣꯏꯔꯦ, ꯀꯣꯏꯔꯦ, ꯑꯩꯈꯣꯏ ꯄꯥꯕ ꯅꯨꯄꯤ ꯀꯣꯏꯔꯦ꯫" ꯃꯁꯤ ꯑꯉꯥꯡꯁꯤꯡꯁꯤꯗ ꯍꯥꯠꯂꯒꯦꯗ ꯑꯩ꯫ "ꯆꯦꯜꯂꯣ, ꯆꯦꯜꯂꯣ, ꯄꯥꯕꯅ ꯐꯨꯗꯧꯔꯦ꯫ ꯆꯦꯜꯂꯣ ꯕꯥ, ꯀꯟꯅ ꯆꯦꯜꯂꯣ꯫" ꯑꯉꯥꯡꯁꯤꯡꯗꯨ ꯃꯥꯒꯤ ꯃꯥꯒꯤ ꯊꯣꯛꯄ ꯈꯥ ꯋꯥꯡ ꯈꯪꯗꯅ ꯆꯦꯟꯅꯈꯤꯔꯝꯃꯤ꯫ ꯂꯦꯝꯕꯁꯨ ꯏꯀꯥꯏꯕꯣꯏ ꯀꯔꯤꯕꯣꯏ ꯊꯣꯡꯒꯥꯜꯂꯣꯝꯗ ꯊꯣꯛꯈꯤꯔꯝꯃꯤ꯫ ꯊꯣꯏꯕꯤꯅ ꯃꯃꯥꯕꯨ ꯊꯦꯝꯖꯤꯟꯕꯤꯔꯤ꯫ "ꯏꯃꯥ, ꯀꯞꯂꯅꯨ, ꯇꯣꯛꯑꯁꯤ꯫ ꯃꯤꯅ ꯄꯪꯍꯥꯏꯗ ꯍꯥꯏꯖꯤꯜꯂ ꯑꯣꯏꯔꯝꯅꯤꯕ ꯄꯥꯕꯗꯣ ꯀꯩꯁꯨꯝ ꯅꯨꯄꯤ ꯀꯣꯏꯔꯝꯃꯣꯏ꯫ ꯑꯗꯨꯒꯤ ꯁꯔꯨꯛ ꯂꯥꯎ, ꯆꯥꯛ ꯊꯣꯡꯉꯨꯔꯁꯤ꯫ ꯑꯕꯣꯛꯍꯣꯏꯗ ꯊꯕꯛ ꯁꯨꯕ ꯆꯠꯇꯣꯏ ꯅꯠꯇ꯭ꯔꯣ? ꯊꯦꯡꯈ꯭ꯔꯅꯤ꯫" ꯑꯁꯨꯝꯅ ꯊꯥꯖ ꯃꯈꯥꯔꯣꯝꯒꯤ ꯍꯅꯨꯕꯤ ꯍꯣꯏꯗ ꯊꯕꯛ ꯁꯨꯕ ꯆꯠꯂꯝꯃꯤ꯫ ꯉꯥꯏꯍꯥꯛ ꯂꯩꯔꯒ ꯍꯅꯨꯕꯗꯨ ꯍꯥꯊꯨ ꯍꯥꯊꯨ ꯊꯣꯡꯒꯥꯜꯂꯣꯝꯗꯒꯤ ꯆꯦꯜꯂꯛꯂꯝꯃꯤ꯫ "ꯍꯅꯨꯕꯤ, ꯍꯩ ꯍꯅꯨꯕꯤ, ꯇꯥꯕ꯭ꯔꯅꯦ ꯅꯪꯕꯣ?" "ꯇꯥꯔꯦ, ꯇꯥꯔꯦ, ꯍꯅꯨꯕ꯫ ꯀꯔꯤ ꯇꯧꯔꯒꯦ ꯍꯥꯊꯨ ꯍꯥꯊꯨ ꯆꯦꯜꯂꯛꯂꯤꯕꯗꯨꯕꯣ? ꯅꯠꯇꯦ, ꯈꯣꯡ ꯍꯥꯝꯅꯤꯡꯉꯤꯔꯣ ꯍꯅꯨꯕ ꯅꯪꯕꯣ?" "ꯍꯩ, ꯅꯨꯡꯁꯤꯃꯜ, ꯅꯥꯇꯩ ꯆꯥꯕ ꯋꯥ ꯑꯝꯇ ꯉꯥꯡꯗꯦꯅꯦꯍꯦ꯫" "ꯍꯩꯃꯥ, ꯑꯩꯗꯤ ꯅꯪꯒꯤ ꯅꯋꯣꯡꯗꯣ ꯈꯣꯡ ꯍꯥꯝꯅꯤꯡꯕ ꯃꯥꯜꯂꯨꯔꯦꯗꯅ꯫ ꯑꯗꯣ ꯀꯔꯤꯒꯤꯅꯣ ꯍꯥꯊꯨ ꯍꯥꯊꯨ ꯆꯦꯜꯂꯛꯂꯤꯕꯗꯨꯕꯣ?" "ꯊꯥꯖꯗꯣ ꯊꯕꯛ ꯁꯨꯕ ꯂꯥꯛꯄ꯭ꯔꯣ?" "ꯂꯥꯛꯑꯦ, ꯀꯔꯤ ꯇꯧꯔꯒꯦ?" "ꯍꯩ, ꯂꯦꯝꯕꯗꯣ ꯌꯨ ꯌꯣꯟꯐꯝꯗ ꯃꯤ ꯈꯠꯅꯍꯧꯔꯦ꯫" "ꯍꯥ? ꯀꯔꯤ ꯍꯥꯏꯕ? ꯍꯩ, ꯊꯥꯖ, ꯊꯥꯖ, ꯊꯣꯛꯂꯛꯎ ꯂꯥꯎꯅꯦ ꯅꯪꯕꯣ꯫" "ꯀꯔꯤ ꯇꯧꯔꯒꯦ ꯏꯃꯥꯕꯣꯛ?" "ꯂꯦꯝꯕꯗꯣ ꯃꯤ ꯈꯠꯅꯍꯧꯔꯦꯌꯦ ꯌꯨ ꯌꯣꯟꯐꯝꯗ꯫ ꯂꯥꯎ, ꯂꯥꯎ, ꯆꯠꯂꯨꯁꯤ ꯂꯥꯎꯋꯣ꯫" ꯑꯁꯤ ꯍꯥꯏꯅ ꯊꯥꯖ ꯑꯃꯗꯤ ꯍꯅꯨꯕꯤꯒ ꯃꯈꯣꯏ ꯑꯅꯤꯗꯨ ꯌꯨ ꯌꯣꯟꯐꯝ ꯇꯝꯅ ꯆꯦꯜꯂꯛꯂꯝꯃꯤ꯫ ꯑꯁꯨꯝ ꯂꯦꯞꯄ ꯂꯩꯇꯅ ꯆꯦꯜꯂꯛꯄꯅ ꯌꯨ ꯌꯣꯟꯐꯝ ꯑꯗꯨꯗ ꯊꯨꯡꯂꯝꯃꯤ꯫ ꯂꯦꯝꯕꯅ, "ꯍꯦ, ꯒꯣꯔꯣꯕ, ꯃꯤꯒꯤ ꯆꯥꯛꯂꯨꯛꯇꯒꯤ ꯉꯥ ꯂꯥꯛꯀꯦ ꯈꯟꯒꯅꯨ꯫ ꯀꯦꯊꯕꯤꯁꯦ ꯑꯩꯒꯤꯅꯤ, ꯈꯪꯉꯕ? ꯑꯩꯒꯤ꯫" "ꯀꯔꯤꯕ ꯅꯪ ꯍꯧꯖꯤꯛꯀꯤꯗꯣ? ꯍꯦ, ꯍꯥꯏꯕꯤꯒꯦ ꯇꯥꯖꯧ, ꯀꯦꯊꯕꯤꯁꯦ ꯑꯩꯒꯤꯅꯤ ꯍꯥꯏꯅ ꯁꯝꯕꯜ ꯈꯥꯗꯨꯅ ꯊꯝꯈ꯭ꯔꯕꯅꯤ꯫ ꯅꯪꯅ ꯁꯝꯕꯜ ꯈꯥꯔꯁꯨ ꯑꯩꯅ ꯆꯦꯛꯄꯟ ꯈꯥꯈ꯭ꯔꯕꯅꯤ꯫ ꯀꯦꯊꯕꯤꯁꯦ ꯑꯩꯒꯤꯅꯤ, ꯑꯩꯒꯤ꯫ ꯑꯗꯨ ꯑꯣꯏꯔꯗꯤ ꯅꯪ ꯅꯃꯥꯏꯗꯨꯗ ꯀꯤꯟ ꯑꯆꯧꯕꯁꯤꯅ ꯊꯤꯟꯕ ꯇꯥꯔꯦꯗꯅ꯫ ꯁꯤꯌꯥ, ꯊꯤꯜꯂꯧꯅꯦ ꯉꯝꯃꯗꯤ꯫" ꯒꯣꯔꯣꯕ ꯁꯥꯎꯅ ꯂꯦꯝꯕꯒꯤ ꯃꯃꯥꯏꯗ ꯀꯤꯟꯅ ꯊꯤꯜꯂꯝꯃꯤ꯫ ꯂꯦꯝꯕ ꯌꯥꯝꯅ ꯍꯩꯕ ꯁꯥꯗꯨꯅ ꯁꯠ ꯂꯩꯊꯣꯛꯏ, ꯑꯗꯨꯒ ꯃꯥꯅ ꯑꯃꯨꯛ ꯒꯣꯔꯣꯕꯗ ꯀꯥꯎꯁꯤꯜꯂꯤ꯫ ꯑꯗꯨꯕꯨ ꯀꯥꯎꯔꯛꯂꯤꯕ ꯂꯦꯝꯕꯒꯤ ꯃꯈꯣꯡꯗꯨ ꯒꯣꯔꯣꯕꯅ ꯐꯥꯔꯒ ꯂꯩꯃꯥꯏꯗ ꯏꯟꯊꯨꯔꯝꯃꯤ꯫ ꯍꯅꯨꯕꯤꯅ, "ꯍꯩꯃꯥ, ꯍꯩ, ꯁꯤꯟꯅꯕ ꯇꯥꯔꯦꯅꯦ ꯅꯣꯏꯕꯣ꯫ ꯍꯩ, ꯁꯛ ꯐꯖꯕꯤ, ꯋꯥꯊꯣꯛ ꯆꯥꯎꯕꯤ ꯀꯦꯊꯕꯤ, ꯅꯍꯥꯛ ꯊꯛ ꯅꯨꯄꯥ ꯑꯅꯤꯁꯦ ꯍꯥꯠꯇꯣꯛꯅꯍꯜꯂꯒꯦ ꯍꯥꯏꯔꯤꯔꯣ? ꯍꯥ?" "ꯁꯤꯕꯨ ꯑꯩꯅ ꯐꯨꯅꯧ ꯍꯥꯏꯅ ꯏꯁꯤꯟꯕ꯭ꯔꯣ? ꯃꯣꯏ ꯃꯁꯥ ꯃꯁꯥ ꯌꯥꯅꯖꯔꯒ ꯐꯨꯅꯖꯕꯅꯤ꯫" "ꯍꯦ, ꯌꯨ ꯌꯣꯟꯕꯤ, ꯈꯥꯝꯃꯨꯅꯦ ꯅꯨꯄꯥ ꯑꯅꯤꯁꯦ꯫ ꯍꯩ, ꯂꯩꯔꯤꯕ ꯅꯨꯄꯥ ꯅꯈꯣꯏꯁꯨ ꯃꯤ ꯈꯠꯅꯔꯤꯕꯁꯦ ꯈꯥꯝꯕ ꯌꯥꯗ꯭ꯔꯣ? ꯍꯥ? ꯑꯃꯨꯛꯇ ꯈꯥꯝꯗꯣꯛꯁꯤ ꯂꯥꯎꯅꯦ ꯅꯣꯏꯕꯣ꯫" ꯅꯨꯄꯥ ꯑꯃꯅ, "ꯑꯁ, ꯀꯔꯤꯅꯣꯗ ꯍꯅꯨꯕꯤ, ꯈꯣꯡꯐꯥꯎ ꯊꯥꯡꯕ ꯉꯝꯗ꯭ꯔꯀꯥꯟꯁꯤꯗ ꯃꯤ ꯈꯠꯅꯕ ꯈꯥꯝꯗꯣꯛ ꯂꯥꯎ ꯀꯥꯏꯅ?" ꯅꯨꯄꯥ ꯑꯃꯅ ꯑꯃꯨꯛ, "ꯑꯦ, ꯃꯤꯔꯣ ꯉꯁꯥꯏꯗꯩ ꯈꯠꯅꯔꯤꯁꯦ? ꯑꯩꯗꯤ ꯍꯨꯏ ꯆꯤꯛꯈꯥꯏꯅꯕ ꯃꯥꯜꯂꯨꯔꯦ꯫" ꯅꯨꯄꯥ ꯑꯃꯅ ꯑꯃꯨꯛ ꯑꯁꯨꯝꯅ ꯍꯥꯏꯔꯛꯂꯝꯃꯤ, "ꯏꯅꯦ ꯍꯥꯏꯒꯗ꯭ꯔꯥ, ꯏꯃꯥ ꯍꯥꯏꯒꯗ꯭ꯔꯥ, ꯈꯤꯇ ꯍꯟꯗꯣꯛꯄꯤꯌꯨ꯫ ꯑꯩꯒꯤ ꯃꯤꯠꯌꯦꯡꯐꯝꯗ ꯂꯦꯞꯁꯤꯟꯕꯤꯔꯤꯗꯣ, ꯑꯩ ꯃꯣꯏꯅ ꯈꯠꯅꯔꯤꯗꯣ ꯐꯖꯅ ꯎꯕ ꯐꯪꯗ꯭ꯔꯦꯕ꯫" ꯅꯨꯄꯥꯁꯤꯡ ꯑꯗꯨ ꯌꯨ ꯂꯣꯏꯅ ꯉꯥꯎꯕꯅ ꯃꯤ ꯈꯠꯅꯔꯤꯕꯗꯨ ꯈꯥꯝꯗꯣꯛꯇꯅ ꯅꯤꯁꯥ ꯁꯥꯟꯅꯗꯨꯅ ꯂꯩꯔꯝꯃꯤ꯫ ꯊꯥꯖꯁꯨ ꯀꯔꯤꯃꯠꯇ ꯍꯥꯏꯗ ꯇꯨꯃꯤꯟꯅ ꯁꯨꯠ-ꯁꯨꯠ ꯀꯞꯂꯤ꯫ ꯐꯨꯅꯔꯤꯅꯦ ꯇꯧꯔꯤꯕ ꯑꯅꯤꯗꯨꯁꯨ ꯌꯨ ꯑꯔꯣꯏꯕꯤꯗ ꯉꯥꯎꯕꯅ ꯑꯉꯥꯡ ꯃꯆꯥꯅ ꯐꯨꯅꯕ ꯃꯥꯜꯂꯝꯃꯤ꯫ "ꯃꯁꯤꯗꯤ ꯑꯩꯅ ꯍꯦꯛꯇ ꯈꯥꯝꯗꯣꯛꯂꯒꯦ꯫ ꯀꯃꯥꯏ ꯈꯥꯝꯅꯤ? ꯃꯕꯨꯛꯁꯤꯗ ꯇꯤꯀꯤ ꯇꯤꯀꯤ ꯍꯦꯛꯇ ꯍꯣꯠꯆꯤꯜꯂꯒꯦ꯫" ꯑꯁꯤ ꯍꯥꯏꯅ ꯍꯅꯨꯕꯤꯗꯨꯅ ꯒꯧꯔꯕꯒꯤ ꯃꯕꯨꯛꯇ ꯇꯤꯀꯤ ꯇꯤꯀꯤ ꯍꯣꯠꯂꯝꯃꯤ꯫ "ꯍꯦ, ꯍꯦ, ꯇꯧꯔꯛꯀꯅꯨ, ꯇꯧꯔꯛꯀꯅꯨ, ꯍꯩꯅꯗꯦꯅꯦ, ꯍꯅꯨꯕꯤ ꯅꯪꯕꯨ, ꯑꯥꯏ꯫ ꯃꯁꯤ ꯍꯅꯨꯕꯤꯁꯤꯗꯤ꯫" ꯑꯁꯨꯝꯅ ꯒꯧꯔꯕꯅ ꯅꯣꯛꯂꯤꯉꯩ ꯂꯦꯝꯕꯅ ꯒꯧꯔꯕꯒꯤ ꯃꯃꯥꯏꯗ ꯀꯤꯟꯅ ꯊꯤꯜꯂꯛꯂꯝꯃꯤ꯫ ꯑꯗꯨꯕꯨ ꯁꯣꯏꯕꯗꯒꯤ ꯍꯅꯨꯕꯤꯗꯨ ꯑꯣꯏꯅ ꯄꯥꯜꯂꯝꯃꯤ꯫ "ꯑꯌꯣ! ꯑꯌꯣ, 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 ꯑꯌꯣ! ꯑꯌꯣ, ꯑꯌꯣ! ꯁꯤꯔꯦ, ꯁꯤꯔꯦ! ꯍꯦ! ꯀꯔꯤꯅꯣ ꯂꯦꯝꯕ? ꯑꯩꯉꯣꯟꯗ ꯑꯣꯏꯅ ꯐꯨꯔꯛꯂꯤꯕꯁꯤꯕꯣ? ꯑꯩ! ꯑꯌꯣ, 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 ꯑꯌꯣ! ꯏꯁ!" "ꯏꯃꯥꯕꯣꯛ, ꯁꯣꯏꯕꯅꯤ꯫ ꯑꯦꯔꯥ, ꯃꯁꯤꯒꯤ ꯒꯣꯔꯣꯕ ꯍꯥꯏꯕ ꯍꯧꯗꯣꯡ ꯃꯥꯟꯕꯁꯦ, ꯃꯁꯤ ꯂꯣꯏꯁꯤꯜꯂꯒꯦꯗ ꯃꯁꯤ꯫" ꯑꯁꯤ ꯍꯥꯏꯅ ꯂꯦꯝꯕꯅ ꯒꯣꯔꯣꯕꯗ ꯈꯨꯠꯁꯦꯞꯅ ꯌꯥꯟꯁꯤꯜꯂꯤ, ꯑꯗꯨꯕꯨ ꯒꯣꯔꯣꯕꯅ ꯑꯣꯏꯅ ꯐꯨꯗꯔꯛꯂꯝꯃꯤ꯫ "ꯍꯩꯃꯥ, ꯀꯔꯤꯅꯣ ꯂꯦꯝꯕ, ꯅꯪꯅ ꯒꯣꯔꯣꯕ ꯂꯣꯏꯁꯤꯟꯒꯦ ꯍꯥꯏꯔꯝꯂꯒ ꯒꯣꯔꯣꯕꯅ ꯅꯪ ꯑꯣꯏꯅ ꯂꯣꯏꯁꯤꯟꯈꯤꯗꯧꯔꯦꯅꯦ꯫ ꯍꯩꯃꯥ, ꯍꯩꯃꯥ, ꯍꯧꯗꯣꯡꯅ ꯎꯆꯤ ꯂꯪꯈꯠ ꯂꯪꯈꯠꯇꯅ ꯁꯥꯟꯅꯕꯒꯨꯝꯅ ꯁꯥꯟꯅꯕꯤꯔꯦꯅꯦ꯫" ꯊꯥꯖ ꯁꯨꯝ ꯌꯦꯡꯂꯝꯕꯗꯒꯤ ꯃꯅꯥꯛꯇ ꯂꯩꯔꯤꯕ ꯁꯤꯡ ꯑꯃ ꯄꯥꯏꯔꯒ ꯁꯥꯎꯅ ꯅꯨꯄꯥ ꯑꯅꯤꯗꯨꯕꯨ ꯐꯨꯊꯔꯛꯂꯝꯃꯤ꯫ ꯒꯣꯔꯣꯕꯅ, "ꯑꯣꯏ ꯃꯁꯤꯗꯤ, ꯀꯗꯥꯏ ꯅꯨꯄꯤꯅꯣ? ꯍꯨꯏ ꯆꯥꯖꯦꯟꯕꯤ ꯃꯥꯟꯕꯤ ꯑꯃ ꯂꯥꯛꯑꯒ ꯐꯨꯔꯛꯏꯁꯤꯕꯣ ꯑꯃꯨꯛ꯫ ꯑꯥꯏ!" ꯂꯦꯝꯕꯅ, "ꯑꯌꯣ! ꯍꯩ, ꯅꯨꯄꯤ! ꯃꯤ ꯑꯣꯟꯅꯔꯦ ꯅꯪ ꯐꯨꯔꯤꯗꯣ꯫ ꯑꯁꯤ ꯅꯨꯄꯥꯁꯤꯗ ꯐꯨꯅꯦ꯫ ꯑꯩꯉꯣꯟꯗ ꯐꯨꯔꯛꯀꯅꯨ ꯍꯥꯏꯕ, ꯅꯥꯏ ꯍꯥꯏꯕꯅꯤꯅꯦ꯫" ꯍꯅꯨꯕꯤꯗꯨꯅ, "ꯇꯁ! ꯐꯨꯖꯤꯜꯂꯣ ꯏꯕꯦꯝꯃ, ꯐꯨꯖꯤꯜꯂꯨ꯫ ꯑꯗꯨꯒꯅꯦ, ꯅꯪꯅ ꯐꯨꯕꯒꯤ ꯐꯨꯕ, ꯌꯨ ꯌꯣꯜꯂꯤꯔꯥ, ꯁꯛ ꯌꯣꯜꯂꯤꯔꯥ ꯈꯪꯗꯕꯤ ꯑꯃ ꯂꯩꯔꯤꯁꯦ, ꯑꯁꯤꯃꯒ ꯐꯨꯖꯤꯜ꯫" ꯀꯦꯊꯕꯤꯅ, "ꯀꯩꯅꯣ ꯍꯅꯨꯕꯤ, ꯑꯩꯒ ꯑꯃꯨꯛ ꯄꯛꯁꯤꯜꯂꯛꯂꯤꯕꯁꯤꯅ?" ꯊꯥꯖꯅ, "ꯏꯃꯥꯕꯣꯛ, ꯃꯁꯤꯒꯤ ꯅꯨꯄꯥ ꯅꯤꯁꯥꯅꯅꯦ ꯑꯝꯇ ꯐꯨꯈꯤꯒꯦ, ꯑꯗꯨꯒ ꯃꯗꯨꯒꯤ ꯅꯨꯄꯤꯗꯣ ꯑꯃꯨꯛ ꯐꯨꯊꯒꯦ꯫" "ꯍꯥꯍꯥ, ꯅꯨꯡꯉꯥꯏꯗꯧꯔꯤ꯫ ꯍꯩ, ꯁꯛ ꯐꯖꯕꯤ, ꯋꯥꯊꯣꯛ ꯆꯥꯎꯕꯤ, ꯅꯪ ꯁꯦꯝ ꯆꯥꯔꯣꯀꯣ꯫ ꯅꯨꯄꯥ ꯑꯅꯤꯁꯤ ꯂꯣꯏꯔꯒꯅꯦ, ꯅꯪ ꯑꯃꯨꯛ ꯐꯨꯗꯣꯏꯅꯦꯌꯦ꯫" ꯑꯁꯨꯝꯅ ꯊꯥꯖꯅ ꯒꯧꯔꯕ ꯑꯃꯗꯤ ꯂꯦꯝꯕꯕꯨ ꯐꯨꯕ ꯌꯥꯕ ꯐꯨꯔꯝꯃꯤ꯫ ꯅꯨꯄꯥ ꯑꯅꯤꯗꯨ ꯇꯥꯁꯤꯜꯂꯒ ꯇꯨꯃꯤꯟꯅ ꯐꯝꯗꯨꯅ ꯂꯩ꯫ ꯊꯥꯖ ꯀꯦꯊꯕꯤꯗ ꯑꯃꯨꯛ ꯑꯣꯟꯁꯤꯜꯂꯒ, "ꯍꯦ, ꯅꯨꯄꯥ ꯐꯥꯕꯤ, ꯇꯧꯉꯝꯕꯤ, ꯅꯨꯄꯥꯗꯒꯤ ꯁꯦꯜ ꯂꯧꯊꯣꯛꯄꯤ! ꯀꯔꯤꯒꯤꯅꯣ ꯅꯪꯅ ꯑꯩꯒꯤ ꯅꯨꯄꯥꯗꯒꯤ ꯁꯦꯜ ꯂꯧꯊꯣꯛ ꯂꯧꯊꯣꯛꯇꯅ ꯅꯨꯡꯁꯤ ꯂꯥꯡ ꯊꯥꯛꯂꯤꯗꯤ?" "ꯀꯔꯤꯅꯣ? ꯑꯩꯗꯤ ꯅꯣꯡꯃꯇ ꯅꯪꯒꯤ ꯅꯨꯄꯥꯗꯒꯤ ꯁꯦꯜ ꯂꯧꯊꯣꯛꯈꯤꯕ ꯂꯩꯇꯦ꯫ ꯅꯪꯒꯤ ꯅꯨꯄꯥꯅ ꯂꯥꯛꯂꯒ ꯄꯤꯖꯔꯕꯅꯤ꯫ ꯅꯋꯥꯗꯤ ꯐꯥꯖꯤꯟꯕ ꯉꯝꯗ꯭ꯔꯒ ꯑꯩꯉꯣꯟꯗꯒꯤ ꯉꯥꯡꯕꯤꯔꯛꯀꯅꯨ꯫ ꯍꯦ, ꯏꯀꯥꯏ ꯈꯪꯗꯕꯤ! ꯃꯁꯦ ꯃꯤ ꯌꯥꯝ ꯎꯁꯤꯠꯇꯦ꯫ ꯃꯁꯤ ꯃꯃꯥꯏꯁꯤꯗ ꯈꯨꯄꯥꯛꯁꯤꯅ ꯄꯦꯟꯅꯕ ꯑꯃꯨꯛꯇ ꯊꯥꯒꯦꯗ ꯑꯩ꯫ ꯑꯌꯣ ꯃꯥ! ꯆꯩꯔꯣꯡ ꯃꯥꯟꯕ ꯃꯈꯨꯠꯁꯤꯅ ꯃꯤꯒꯤ ꯃꯥꯏꯁꯤ ꯊꯥꯔꯛꯏꯅꯦ꯫ ꯍꯦ ꯍꯤꯡꯆꯥꯕꯤ! ꯅꯨꯄꯥꯅ ꯄꯥꯝꯕꯤꯗꯕꯤ ꯁꯛꯊꯤꯕꯤ!" "ꯀꯔꯤ? ꯅꯪꯅ ꯀꯌꯥꯝ ꯐꯖꯔꯗꯅ? ꯅꯁꯛꯅꯦꯅ ꯌꯣꯡꯗ ꯀꯦꯁꯤꯟꯕꯤ ꯍꯦꯛ ꯃꯥꯜꯂꯗꯅ꯫ ꯍꯥ? ꯌꯣꯡꯗ ꯀꯦꯁꯤꯟꯕꯗꯣ? ꯃꯁꯦ ꯑꯃꯨꯛꯀꯁꯨ ꯃꯃꯥꯏꯁꯤꯗ ꯑꯣꯟ ꯑꯣꯟꯗꯅ ꯊꯥꯖꯤꯟꯒꯦꯗ ꯃꯁꯤ꯫ ꯈꯪꯕ꯭ꯔꯥ ꯅꯪ? ꯑꯌꯣ ꯃꯥ! ꯑꯌꯣ! ꯑꯁ! ꯑꯩ ꯁꯤꯔꯦ ꯃꯤ ꯇꯧꯔꯤꯁꯤꯕꯣ!" "ꯊꯥꯖꯤꯜꯂꯨ, ꯊꯥꯖꯤꯜꯂꯨ꯫ ꯑꯩꯁꯨ ꯑꯝꯇ ꯊꯥꯎꯒꯦ ꯃꯃꯥꯏꯁꯤꯗ꯫ ꯑꯌꯣ, ꯑꯌꯣ, ꯑꯌꯣ! ꯃꯃꯥꯏꯁꯤꯗꯤ ꯌꯥꯝ ꯀꯜꯂꯤꯅꯦ꯫ ꯈꯨꯇꯨꯝ ꯇꯦꯛꯀꯦ ꯇꯧꯏꯅꯦ꯫ ꯁꯤꯅꯅꯤꯗꯅ ꯃꯥꯅ ꯏꯀꯥꯏꯕ ꯈꯪꯗ꯭ꯔꯤꯁꯤꯗꯤ꯫ ꯀꯔꯤꯅꯣ ꯅꯣꯏꯅ ꯑꯩꯉꯣꯟꯗ ꯐꯨꯔꯤꯁꯦ? ꯍꯥ? ꯑꯌꯣ ꯃꯥ! ꯑꯌꯣ! ꯃꯥꯏꯁꯦ ꯄꯪ ꯄꯪ ꯁꯥꯔꯦ꯫ ꯅꯥꯕꯅ ꯂꯣꯏꯔꯦꯃꯦ꯫ ꯏꯃꯥ, ꯅꯆꯥꯒꯤ ꯐꯖꯔꯕ ꯃꯥꯏꯊꯣꯡꯁꯦ ꯂꯣꯏꯔꯦ ꯇꯧꯔꯤꯁꯦ꯫" "ꯍꯥꯍꯥꯌꯣ! ꯐꯖꯔꯕ ꯃꯥꯏꯊꯣꯡꯁꯦ ꯂꯣꯏꯔꯦ ꯀꯀꯥꯏꯗꯅ꯫ ꯀꯤꯕꯨ ꯀꯤꯅꯦ꯫ ꯑꯔꯩꯕ ꯃꯈꯩ ꯑꯔꯩꯕꯤ ꯊꯥꯗꯅ ꯀꯦꯁꯤꯜꯂꯒ ꯐꯖꯕꯤꯒ ꯁꯥꯔꯗꯅ꯫ ꯍꯥꯏ, ꯏꯕꯦꯝꯃ, ꯀꯞꯀꯅꯨꯅꯦ ꯅꯪꯕꯣ꯫ ꯅꯃꯤꯠꯇꯒꯤ ꯑꯃꯨꯕ ꯃꯌꯥꯝ ꯑꯃ ꯆꯦꯟꯊꯔꯛꯑꯦ꯫ ꯅꯠꯇꯦ ꯀꯔꯤꯅꯣ ꯅꯃꯤꯠꯇꯒꯤ ꯑꯃꯨꯕꯁꯤꯕꯣ? ꯃꯩꯇꯥꯜꯂꯣ?" ꯊꯥꯖꯅ, "ꯏꯃꯥꯕꯣꯛ, ꯆꯠꯂꯁꯤ꯫ ꯃꯁꯤꯒꯤ ꯍꯧꯗꯣꯡ ꯃꯃꯥꯏ ꯄꯥꯟꯕꯤꯁꯦ, ꯃꯁꯦ ꯃꯄꯨꯟꯁꯤꯒꯤ ꯏꯀꯥꯏꯕ ꯈꯪꯂꯔꯣꯏ꯫" "ꯍꯩ, ꯊꯥꯖ, ꯀꯔꯤꯅꯣꯅꯦ? ꯑꯗꯨꯛ ꯅꯨꯡꯁꯤꯈ꯭ꯔꯕ ꯖꯤꯕꯗꯨꯒ ꯃꯁꯤꯒꯤ ꯅꯨꯄꯤ ꯂꯥꯏꯍꯧꯔꯤ ꯃꯥꯟꯕꯤꯁꯤꯒ ꯆꯥꯡꯗꯝꯅꯔꯤꯕꯗꯨꯕꯣ? ꯃꯥꯕꯨꯗꯤ ꯍꯧꯗꯣꯡꯅ ꯍꯦꯟꯅ ꯏꯀꯥꯏꯕ ꯈꯪꯉꯤꯀꯣ꯫ ꯀꯥꯟꯅꯗꯦ꯫ ꯌꯨꯝꯗ ꯍꯜꯂꯁꯤ ꯏꯕꯦꯝꯃ꯫ ꯃꯣꯏ ꯃꯄꯥ, ꯉꯁꯤꯗꯒꯤ ꯃꯣꯏ ꯃꯄꯥꯁꯨ ꯌꯨꯝꯗ ꯍꯟꯖꯤꯟꯕꯤꯔꯛꯅꯨ꯫ ꯅꯪꯒꯤ ꯌꯨ ꯌꯣꯟꯕꯤ ꯅꯨꯄꯤꯁꯦ ꯑꯁꯤꯒ ꯑꯗꯨꯝ ꯂꯩꯃꯤꯟꯅꯔꯣ꯫" ꯒꯣꯔꯣꯕꯅ, "ꯑꯗꯨꯗꯤ ꯍꯥꯏꯕꯤꯒꯅꯨ꯫ ꯀꯦꯊꯕꯤꯗꯤ ꯑꯩꯒꯤꯅꯤ꯫" ꯑꯩ ꯅꯣꯏ ꯑꯅꯤꯃꯛꯅꯦ ꯑꯃꯠꯇ ꯄꯥꯝꯗꯤꯌꯦ, ꯂꯣꯏꯅ ꯆꯠꯄꯤꯈ꯭ꯔꯣ꯫ ꯑꯩꯒꯤꯗꯤ ꯁꯦꯟꯖꯥꯎ ꯄꯥꯏꯕ ꯅꯨꯄꯥ ꯑꯃ ꯂꯩꯖꯩ꯫" ꯂꯦꯝꯕꯅ, "ꯑꯦ, ꯑꯗꯨꯒ ꯑꯩꯉꯣꯟꯗ ꯂꯩꯅꯤꯅ ꯑꯩꯒꯤ ꯁꯦꯜ ꯃꯌꯥꯝ ꯑꯃ ꯂꯧꯈ꯭ꯔꯤꯗꯨꯅ ꯀꯩꯒꯤ?" ꯒꯣꯔꯣꯕꯅ, "ꯑꯦ, ꯅꯉꯣꯟꯗꯒꯤꯁꯨ ꯂꯧꯕ꯭ꯔꯣ? ꯑꯩꯉꯣꯟꯗꯒꯤꯁꯨ ꯃꯥꯅ ꯂꯧꯔꯤꯅꯤ꯫" "ꯅꯄꯪ ꯄꯪꯖꯔꯗꯤ ꯅꯔꯜꯗꯣ ꯃꯥꯡꯖꯔꯦꯗꯅ꯫ ꯍꯩ, ꯂꯦꯝꯕ, ꯌꯨꯝꯒꯤ ꯌꯨꯝꯕꯨꯔꯦꯝꯕꯤꯗꯒꯤ ꯍꯦꯟꯕ ꯂꯩꯇꯕꯅꯤꯀꯣ꯫ ꯌꯦꯡꯉꯨ, ꯏꯆꯥ ꯊꯥꯖꯒꯤ ꯃꯇꯧꯁꯦ ꯅꯪ ꯌꯦꯡꯕ ꯉꯝꯂꯤꯕ꯭ꯔꯣ? ꯍꯥ? ꯅꯪꯒꯤ ꯁꯦꯜ ꯄꯨꯝꯕ ꯁꯨꯝꯗꯅ ꯆꯥꯕꯤ, ꯌꯨ ꯌꯣꯟꯕꯤꯁꯦ, ꯃꯥꯒꯤ ꯅꯨꯄꯥꯗꯤ ꯅꯪ ꯈꯛꯇ ꯅꯠꯇꯦꯅꯦ꯫ ꯅꯨꯄꯥ ꯀꯌꯥꯒꯤ ꯅꯨꯄꯤꯅꯤ ꯃꯥꯗꯤ꯫ ꯑꯗꯨꯒ ꯃꯇꯝ ꯄꯨꯝꯕꯗ ꯅꯪꯅ ꯁꯛꯊꯤꯕꯤꯅꯤ ꯍꯥꯏꯗꯅ ꯉꯥꯡꯂꯤꯕ ꯅꯪꯒꯤ ꯅꯨꯄꯤꯁꯦ, ꯃꯍꯥꯛꯇꯤ ꯅꯪꯒꯤ ꯑꯁꯦꯡꯕ ꯂꯟꯅꯤꯅꯦ꯫ ꯑꯗꯨꯒ ꯊꯥꯖꯁꯦ ꯑꯁꯨꯝꯅ ꯊꯤꯔꯝꯕꯔꯣ? ꯍꯥ? ꯃꯁꯛ ꯐꯖꯕꯗ ꯃꯃꯤꯡ ꯆꯠꯂꯝꯂꯤꯕ ꯅꯠꯇ꯭ꯔꯣ? ꯅꯪꯉꯣꯟꯗ ꯂꯩꯕꯗꯒꯤ ꯃꯥꯡꯂꯕ ꯅꯠꯇ꯭ꯔꯣ? ꯍꯥ? ꯃꯥꯡꯂꯕ ꯅꯠꯇ꯭ꯔꯥ ꯍꯥꯏꯕ? ꯏꯃꯨꯡꯒꯤ ꯀꯨꯞꯅꯣꯝꯕꯨ ꯇꯧꯒꯗ꯭ꯔꯥ, ꯅꯆꯥꯁꯤꯡꯕꯨ ꯁꯦꯟꯅꯒꯗ꯭ꯔꯥ, ꯁꯦꯜꯕꯨ ꯇꯥꯟꯅꯕ ꯍꯣꯠꯅꯒꯗ꯭ꯔꯥ? ꯍꯥ? ꯃꯁꯤꯒꯤ ꯃꯌꯥꯝꯁꯤ ꯍꯣꯠꯅꯕꯗ ꯑꯣꯏꯈ꯭ꯔꯤꯕ ꯐꯤꯕꯝ ꯅꯠꯇ꯭ꯔꯣ? ꯍꯥ? ꯅꯠꯇ꯭ꯔꯥ ꯍꯥꯏꯕ?" ꯊꯥꯖꯅ, "ꯌꯥꯔꯦ ꯏꯃꯥꯕꯣꯛ, ꯆꯠꯂꯁꯤ꯫ ꯃꯁꯛꯁꯤꯡꯁꯦ ꯑꯩ ꯌꯦꯡꯅꯤꯡꯗ꯭ꯔꯦ꯫ ꯏꯃꯥꯕꯣꯛꯅ ꯉꯥꯡꯂꯤꯕ ꯋꯥꯗꯣ ꯅꯨꯡꯗ ꯏꯁꯤꯡ ꯆꯥꯏꯕꯒ ꯃꯥꯟꯅꯔꯅꯤ꯫ ꯇꯣ, ꯆꯠꯂꯁꯤ꯫" ꯑꯁꯨꯝꯅ ꯍꯅꯨꯕꯤ ꯑꯃꯗꯤ ꯊꯥꯖ ꯃꯌꯨꯝꯗ ꯍꯟꯈꯤꯔꯝꯃꯤ꯫ ꯅꯨꯄꯤ ꯑꯅꯤꯗꯨꯅ ꯆꯠꯈ꯭ꯔꯕꯗ ꯂꯦꯝꯕꯅ, "ꯑꯣ, ꯑꯩꯁꯤ ꯀꯌꯥꯗ ꯄꯪꯂꯨꯔꯕ꯫ ꯑꯗꯨꯕꯨ ꯉꯁꯤꯗꯒꯤ ꯑꯩ ꯑꯐꯕ ꯅꯨꯄꯥ ꯑꯃ ꯑꯣꯏꯗꯨꯅ ꯑꯩꯒꯤ ꯊꯥꯖꯕꯨ ꯅꯨꯡꯉꯥꯏꯅ ꯊꯝꯂꯒꯦ꯫ ꯑꯦ ꯀꯦꯊꯕꯤ, ꯅꯪꯅ ꯑꯩꯉꯣꯟꯗꯒꯤ ꯂꯧꯈꯤꯕ ꯁꯦꯜ ꯄꯨꯝꯕ ꯍꯟꯗꯛ ꯊꯥꯁꯤꯒꯤ ꯃꯅꯨꯡꯗ ꯁꯤꯡꯂꯛꯀꯗꯕꯅꯤ꯫ ꯍꯦꯛ ꯁꯤꯡꯂꯛꯇ꯭ꯔꯕ ꯅꯪ ꯅꯈꯣꯡ ꯅꯈꯨꯠ ꯄꯨꯜꯂꯒ ꯇꯨꯔꯦꯟꯗ ꯍꯨꯟꯊꯈꯤꯒꯗꯕꯅꯤ꯫ ꯅꯪ ꯌꯦꯡꯉꯣ꯫" ꯑꯁꯤ ꯍꯥꯏꯔꯝꯂꯒ ꯆꯠꯈꯤ꯫ ꯒꯣꯔꯣꯕꯅ ꯑꯃꯨꯛ ꯑꯁꯨꯝꯅ ꯍꯥꯏꯔꯛꯂꯝꯃꯤ꯫ "ꯑꯩꯅꯗꯤ ꯅꯪꯕꯨ ꯌꯨ ꯌꯣꯟꯕꯤ ꯑꯣꯏꯔꯕꯁꯨ ꯅꯔꯥꯏꯕꯛ ꯊꯤꯔꯕꯤ ꯂꯨꯈ꯭ꯔꯥꯕꯤꯅꯤ ꯈꯜꯂꯒ ꯊꯃꯣꯏ ꯁꯦꯡꯅ ꯅꯨꯡꯁꯤꯈꯤꯕꯅꯤ꯫ ꯑꯗꯨꯕꯨ ꯅꯪꯗꯤ ꯅꯨꯄꯥ ꯈꯨꯗꯤꯡꯗꯒꯤ ꯁꯦꯜ ꯂꯧꯊꯣꯛꯄꯤ, ꯏꯀꯥꯏ ꯈꯪꯗꯕꯤ ꯑꯃ ꯑꯣꯏꯔꯝꯃꯤ꯫ ꯐꯔꯦ, ꯍꯧꯖꯤꯛꯇꯤ ꯅꯪꯅ ꯑꯩꯉꯣꯟꯗꯒꯤ ꯂꯧꯈꯤꯕ ꯁꯦꯜ ꯄꯨꯝꯕꯗꯣ ꯄꯤꯔꯛꯑꯣ꯫ ꯑꯩꯅ ꯅꯪꯉꯣꯟꯗ ꯊꯥ 5ꯒꯤ ꯃꯇꯝ ꯊꯥꯔꯕꯅꯤ꯫ ꯑꯩ ꯆꯠꯂꯦ꯫" ꯑꯁꯤ ꯍꯥꯏꯔꯝꯂꯒ ꯆꯠꯈꯤꯔꯝꯃꯤ꯫ ꯀꯦꯊꯕꯤ ꯁꯦꯜ ꯁꯤꯡꯉꯛꯑꯣ ꯍꯥꯏꯔꯝꯕꯗꯒꯤ ꯃꯀꯣꯛꯇ ꯃꯈꯨꯠ ꯍꯥꯞꯇꯨꯅ ꯂꯩꯍꯧꯔꯦ꯫ ꯁꯣꯝꯗ ꯂꯦꯝꯕ ꯃꯌꯨꯝꯗ ꯍꯜꯂꯛꯂꯝꯃꯤ, ꯑꯗꯨꯒ ꯃꯥꯒꯤ ꯅꯨꯄꯤꯗ ꯂꯥꯜꯂꯦ ꯍꯥꯏꯖꯔꯝꯃꯤ꯫ "ꯊꯥꯖ, ꯅꯪ ꯑꯩꯕꯨ ꯑꯃꯨꯛꯇ ꯉꯥꯛꯄꯤꯌꯨ꯫ ꯑꯩ ꯅꯪꯒꯤ ꯅꯐꯝꯗ ꯌꯥꯝꯅ ꯂꯥꯟꯈ꯭ꯔꯦ꯫" ꯊꯥꯖ ꯀꯔꯤꯁꯨ ꯍꯥꯏꯗꯅ ꯁꯨꯁꯨ ꯀꯞꯇꯨꯅ ꯂꯩ꯫ ꯂꯦꯝꯕ ꯊꯥꯖꯒꯤ ꯃꯈꯨꯠ ꯑꯗꯨ ꯄꯥꯏꯗꯨꯅ ꯃꯃꯤꯠꯇ ꯏꯔꯥ ꯆꯦꯟꯅ ꯑꯁꯨꯝꯅ ꯍꯥꯏꯔꯛꯂꯝꯃꯤ꯫ ꯊꯥꯖ, ꯀꯔꯤꯒꯤꯅꯣ ꯅꯪꯅ ꯇꯨꯃꯤꯟꯅ ꯂꯩꯔꯤꯕ? ꯑꯩꯒꯤ ꯏꯔꯥꯜꯁꯦ ꯅꯪꯅ ꯑꯃꯨꯛꯇ ꯉꯥꯛꯄꯤꯌꯨ꯫ ꯑꯩ ꯈꯪꯏ, ꯅꯪꯅ ꯑꯩꯕꯨ ꯋꯥꯔꯧꯔꯝꯒꯅꯤ ꯍꯥꯏꯕ꯫ ꯑꯗꯨꯕꯨ ꯊꯥꯖ, ꯑꯩ ꯁꯣꯏꯈ꯭ꯔꯦ꯫ ꯃꯊꯪꯗꯒꯤꯗꯤ ꯅꯪꯅ ꯄꯥꯝꯗꯕ ꯊꯕꯛ ꯑꯃꯠꯇ ꯑꯩ ꯇꯧꯔꯔꯣꯏꯒꯦ꯫ ꯑꯩ ꯁꯣꯏꯈ꯭ꯔꯦ꯫ ꯑꯩꯕꯨ ꯑꯃꯨꯛꯇ ꯉꯥꯛꯄꯤꯌꯨ꯫ ꯅꯪ ꯁꯥꯎꯔꯅꯨ ꯊꯥꯖ, ꯑꯩ ꯂꯥꯜꯂꯦ꯫ ꯌꯥꯔꯦꯁꯦ ꯃꯣꯏ ꯃꯄꯥ, ꯑꯩ ꯃꯣꯏ ꯃꯄꯥꯗ ꯁꯥꯎꯗ꯭ꯔꯦ꯫ ꯃꯊꯪꯗꯒꯤꯗꯤ ꯑꯁꯤꯒꯨꯝꯕ ꯊꯕꯛꯁꯦ ꯑꯃꯨꯛ ꯍꯟꯅ ꯇꯧꯕꯤꯔꯅꯨ꯫ ꯀꯔꯤꯒꯨꯝꯕ ꯃꯊꯪꯗ ꯑꯁꯤꯒꯨꯝꯕ ꯊꯕꯛ ꯑꯁꯤ ꯇꯧꯔꯛꯂꯕꯗꯤ ꯑꯩ ꯃꯣꯏ ꯕꯕꯥꯕꯨ ꯉꯥꯛꯄꯤꯕ ꯉꯝꯂꯣꯏ꯫ ꯍꯟꯗꯛꯀꯤ ꯊꯧꯗꯣꯛꯁꯤꯅ ꯑꯍꯥꯟꯕ ꯑꯃꯁꯨꯡ ꯑꯔꯣꯏꯕ ꯑꯣꯏꯍꯟꯕꯤꯌꯨ꯫ ꯑꯩ ꯅꯪꯅ ꯄꯥꯝꯗꯕ ꯊꯕꯛ ꯑꯃꯨꯛ ꯍꯟꯅ ꯇꯧꯔꯣꯏ꯫ ꯍꯧꯖꯤꯛꯇꯤ ꯅꯪ ꯑꯃꯗꯤ ꯏꯆꯥꯁꯤꯡꯕꯨ ꯑꯩꯅ ꯅꯨꯡꯉꯥꯏꯅ ꯊꯝꯂꯅꯤ꯫ ꯑꯩ ꯉꯁꯤꯗꯒꯤ ꯃꯇꯤꯛ ꯆꯥꯕ ꯃꯄꯨꯔꯣꯏꯕ ꯑꯃ ꯑꯣꯏꯅꯕ ꯍꯣꯠꯅꯔꯒꯦ ꯊꯥꯖ꯫ ꯑꯁꯨꯝꯅ ꯂꯦꯝꯕ ꯍꯧꯖꯤꯛꯇꯤ ꯒ꯭ꯌꯥꯟ ꯇꯥꯕ ꯃꯤꯁꯛ ꯑꯃ ꯑꯣꯏꯗꯨꯅ ꯃꯥꯒꯤ ꯅꯨꯄꯤ ꯑꯃꯗꯤ ꯃꯆꯥꯁꯤꯡꯒ ꯅꯨꯡꯉꯥꯏ ꯌꯥꯏꯐꯅ ꯄꯥꯟꯈꯤꯔꯝꯃꯤ꯫